ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡꯅ ꯑꯁꯤꯕ ꯆꯤꯡ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯤꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯁꯤꯕ ꯆꯤꯡ ꯃꯇꯝꯗꯨ ꯅꯨꯃꯤꯗꯥꯡꯒꯤ ꯄꯨꯡ 9 ꯈꯔ ꯍꯦꯜꯂꯤ ꯅꯣꯡꯁꯨ ꯊꯤꯂꯤ ꯇꯥꯏ ꯌꯥꯝꯅ ꯁꯨꯝꯃꯝꯂꯤ ꯃꯣꯍꯣꯟ ꯁꯥꯏꯀꯜ ꯑꯗꯣ ꯀꯩꯊꯦꯜ ꯃꯆꯥꯔꯣꯝꯗꯒꯤ ꯂꯤꯐꯠ ꯊꯧꯔꯛꯂꯤ ꯃꯣꯍꯣꯟꯅ ꯊꯧꯔꯛꯂꯤꯕ ꯂꯝꯕꯤ ꯑꯁꯤꯒꯤ ꯅꯥꯀꯟꯗ ꯆꯥꯎꯔꯕ ꯆꯤꯡꯖꯥꯎ ꯑꯃ ꯂꯩꯔꯤ ꯍꯥꯏꯔꯤꯕ ꯆꯤꯡꯖꯥꯎ ꯑꯁꯤꯒꯤ ꯅꯥꯀꯟ ꯃꯈꯥ ꯑꯃꯗꯤ ꯑꯋꯥꯡꯗ ꯄꯤꯛꯇꯛ ꯇꯧꯕ ꯈꯨꯜ ꯑꯅꯤ ꯂꯩꯔꯤ ꯈꯨꯜ ꯑꯁꯤꯒꯤ ꯇꯥꯏꯅꯐꯝꯗꯅꯤ ꯍꯥꯏꯕꯗꯤ ꯈꯨꯜ ꯑꯅꯤꯁꯤꯒꯤ ꯃꯌꯥꯏꯗꯅꯤ ꯆꯤꯡꯖꯥꯎ ꯑꯁꯤꯅ ꯂꯩꯔꯤꯕꯁꯤ ꯍꯥꯏꯔꯤꯕ ꯈꯨꯜ ꯑꯅꯤꯁꯤꯒꯤ ꯐꯥꯎꯗꯣꯛ ꯐꯥꯎꯖꯤꯟ ꯑꯣꯏꯒꯗꯧꯔꯤꯕ ꯂꯝꯕꯤ ꯑꯁꯤ ꯍꯥꯏꯔꯤꯕ ꯆꯤꯡꯖꯥꯎ ꯑꯁꯤꯒꯤ ꯆꯤꯡꯆꯦꯞꯂꯣꯝꯗ ꯄꯤꯛꯇꯛꯅ ꯂꯩ ꯍꯥꯏꯔꯤꯕ ꯄꯤꯛꯇꯛ ꯇꯧꯕ ꯂꯝꯕꯤ ꯑꯁꯦ ꯅꯍꯥꯟꯋꯥꯏꯗꯒꯤ ꯍꯧꯅ ꯍꯥꯏꯅꯕꯤ ꯃꯐꯝꯅꯤ ꯃꯐꯝ ꯑꯁꯤꯗ ꯀꯅꯥꯀꯤꯅꯤ ꯃꯤꯑꯣꯏ ꯀꯌꯥ ꯍꯥꯠꯇꯣꯛꯇꯨꯅ ꯂꯪꯊꯣꯛꯂꯝꯕꯗ ꯅꯠꯇꯅ ꯃꯤꯑꯣꯡ ꯃꯤꯇꯧ ꯆꯥꯗꯅ ꯁꯤꯈꯤꯕ ꯀꯣꯡꯒꯥꯏꯅꯤ ꯊꯧꯔꯤ ꯌꯥꯜꯂꯒ ꯁꯤꯖꯕ ꯑꯃꯗꯤ ꯀꯅꯥꯒꯨꯝꯕꯅ ꯃꯤ ꯑꯗꯣ ꯃꯉꯛ ꯀꯛꯂꯒ ꯍꯥꯠꯂꯝꯕ ꯑꯃꯗꯤ ꯃꯩ ꯊꯥꯗꯣꯛꯂꯒ ꯊꯅꯝꯕꯅꯆꯤꯡꯕ ꯑꯗꯨꯃꯛ ꯇꯧꯔꯤ ꯃꯔꯝꯗꯤ ꯃꯐꯝ ꯑꯁꯦ ꯌꯥꯝꯅ ꯁꯨꯛꯄ ꯑꯃꯗꯤ ꯃꯐꯝ ꯑꯁꯤꯗ ꯍꯥꯠꯄ ꯇꯨꯞꯄ ꯐꯠꯇꯕ ꯊꯕꯛ ꯑꯃ ꯇꯧꯕꯗ ꯀꯅꯥ ꯑꯃꯠꯇꯅ ꯆꯦꯛꯃꯣꯛ ꯂꯥꯎꯗꯕ ꯃꯐꯝ ꯑꯣꯏꯕꯒꯤꯅꯤ ꯑꯗꯨꯕꯨ ꯍꯥꯏꯔꯤꯕ ꯊꯕꯛ ꯑꯁꯦ ꯃꯇꯝ ꯀꯌꯥꯒꯤ ꯃꯃꯥꯡꯗꯒꯤ ꯇꯣꯛꯈ꯭ꯔꯕꯅꯤ ꯑꯗꯨꯝꯅ ꯇꯣꯛꯆꯈ꯭ꯔꯕꯁꯨ ꯃꯈꯣꯏꯒꯤ ꯂꯩꯍꯧꯕ ꯊꯋꯥꯏ ꯃꯤꯔꯦꯜ ꯑꯗꯨꯗꯤ ꯍꯥꯏꯔꯤꯕ ꯆꯤꯡꯖꯥꯎ ꯑꯁꯤꯗ ꯅꯩꯁꯤꯟꯗꯨꯅ ꯇꯥꯁꯤꯟꯗꯨꯅ ꯑꯗꯨꯃꯛ ꯂꯩꯔꯤꯕ ꯃꯥꯜꯂꯤ ꯃꯔꯛꯇ ꯑꯗꯨꯃꯛ ꯃꯊꯤ ꯐꯣꯡꯂꯤ ꯑꯁꯨꯝꯅ ꯇꯧꯗꯨꯅ ꯃꯣꯍꯣꯟ ꯍꯥꯏꯔꯤꯕ ꯂꯝꯕꯤ ꯃꯆꯥ ꯑꯁꯤꯗ ꯁꯥꯏꯀꯜ ꯑꯗꯣ ꯊꯧꯗꯨꯅ ꯑꯗꯨꯃꯛ ꯂꯥꯛꯂꯤ ꯃꯍꯥꯛꯅ ꯁꯥꯏꯀꯜ ꯑꯗꯣ ꯑꯁꯨꯝ ꯊꯧꯔꯛꯄ ꯃꯇꯝꯗ ꯃꯍꯥꯛꯀꯤ ꯁꯥꯏꯀꯜ ꯃꯅꯤꯡ ꯑꯁꯤꯗ ꯀꯅꯥꯒꯨꯝꯕ ꯑꯃꯅ ꯌꯥꯜꯂꯛꯄꯒꯨꯝ ꯇꯧꯔꯛꯏ ꯃꯣꯍꯣꯟ ꯃꯐꯝ ꯑꯁꯦ ꯍꯥꯟꯅꯗꯒꯤ ꯈꯔꯒ ꯍꯥꯏꯅꯕꯤ ꯃꯐꯝ ꯑꯣꯏꯗꯨꯅ ꯂꯩꯕꯒ ꯃꯁꯥꯗ ꯑꯀꯤꯕ ꯆꯤꯡꯅꯕ ꯈꯔꯗꯤ ꯑꯗꯨꯃꯛ ꯐꯥꯎꯏ ꯑꯗꯨꯕꯨ ꯁꯥꯏꯀꯜ ꯑꯗꯨꯅ ꯂꯨꯝꯊꯔꯛꯂꯕꯁꯨ ꯈꯥꯝꯗꯨꯅ ꯂꯩꯕꯗꯤ ꯌꯥꯔꯣꯏ ꯈꯪꯕꯅꯤꯅ ꯃꯣꯍꯣꯟ ꯄꯔꯞ ꯃꯌꯨꯝ ꯌꯧꯅꯕ ꯊꯧꯔꯤ ꯁꯥꯏꯀꯜ ꯑꯁꯦ ꯏꯈꯪ ꯈꯪꯍꯧꯗꯅ ꯃꯍꯥꯛꯅ ꯊꯧꯔꯤꯉꯩꯗ ꯅꯨꯡꯁꯤꯠ ꯇꯥꯊꯣꯛꯈ꯭ꯔꯤ ꯍꯥꯏꯕꯗꯤ ꯇꯌꯥꯔ ꯑꯗꯣ ꯄꯣꯈꯥꯏꯈ꯭ꯔꯤ ꯇꯌꯥꯔ ꯄꯣꯈꯥꯏꯈꯤꯕꯒꯤ ꯃꯈꯣꯜ ꯑꯗꯨꯅ ꯃꯣꯍꯣꯟ ꯈꯪꯄ꯭ꯔꯦꯛ ꯈꯪꯗꯨꯅ ꯁꯥꯏꯀꯜ ꯑꯗꯣ ꯈꯪꯊꯧ ꯊꯧꯒꯠꯂꯤ ꯑꯗꯨꯕꯨ ꯂꯨꯝꯃꯟꯈꯤꯕꯗ ꯁꯥꯏꯀꯜ ꯑꯗꯣ ꯁꯤꯟ ꯄꯥꯡꯗ꯭ꯔꯤ ꯑꯗꯨꯝꯅ ꯁꯥꯏꯀꯜ ꯑꯗꯣ ꯄꯥꯡꯅ ꯊꯧꯕ ꯉꯝꯂꯛꯇꯕ ꯑꯗꯨꯗ ꯃꯣꯍꯣꯟꯅ ꯁꯥꯏꯀꯜꯁꯤꯅ ꯈꯔꯒ ꯂꯨꯝꯊꯕꯒ ꯃꯅꯤꯡꯒꯤ ꯇꯌꯥꯔꯁꯤꯁꯨ ꯄꯣꯈꯥꯏꯈ꯭ꯔ ꯃꯥꯜꯂꯦꯅ ꯇꯧꯔꯤꯁꯦ ꯑꯗꯨꯝꯅ ꯃꯣꯍꯣꯟꯅ ꯈꯣꯟꯗꯣ ꯈꯔ ꯀꯜꯂꯞꯅ ꯃꯨꯔꯨꯝ ꯁꯣꯜꯂꯨꯕ ꯑꯗꯨꯗ ꯏꯈꯪ ꯈꯪꯍꯧꯗꯅ ꯀꯅꯥꯒꯨꯝꯕ ꯑꯃꯅ ꯃꯍꯥꯛꯀꯤ ꯁꯥꯏꯀꯜ ꯑꯗꯣ ꯂꯥꯛꯇꯨꯅ ꯏꯜꯂꯛꯄꯒꯨꯝ ꯌꯥꯝꯅ ꯌꯥꯡꯅ ꯒꯨꯔꯣꯡ ꯏꯜꯂꯛꯈꯤ ꯑꯗꯨꯝꯅ ꯏꯜꯂꯛꯄ ꯑꯗꯨꯗ ꯃꯣꯍꯣꯟꯗꯣ ꯈꯪꯕꯣꯏ ꯂꯥꯛꯄꯣꯏ ꯁꯥꯏꯀꯜꯗꯣ ꯌꯥꯡꯅ ꯑꯗꯨꯃꯛ ꯃꯌꯨꯝ ꯌꯧꯅꯕ ꯊꯧꯔꯛꯈꯤ ꯃꯣꯍꯣꯟꯅ ꯃꯌꯨꯝ ꯌꯧꯔꯕꯗ ꯃꯍꯥꯛꯀꯤ ꯌꯨꯝꯒꯤ ꯀꯣꯟꯊꯣꯡ ꯑꯗꯣ ꯄꯔꯞ ꯍꯥꯡꯇꯣꯛꯂꯒ ꯁꯨꯃꯥꯡꯂꯣꯝꯗ ꯁꯥꯏꯀꯜ ꯑꯗꯣ ꯊꯧꯖꯤꯜꯂꯛꯏ ꯑꯗꯨꯒ ꯁꯥꯏꯀꯜ ꯑꯗꯣ ꯃꯐꯝ ꯆꯥꯅ ꯊꯅꯝꯂꯕꯒꯤ ꯇꯨꯡꯗ ꯃꯍꯥꯛ ꯏꯃꯨꯡꯂꯣꯝꯗ ꯆꯪꯅꯕꯒꯤꯗꯃꯛ ꯃꯍꯥꯛꯀꯤ ꯌꯨꯝꯒꯤ ꯃꯤꯁꯤꯡꯕꯨ ꯀꯟꯅ ꯀꯧꯔꯤ ꯑꯗꯨꯝꯅ ꯃꯣꯍꯣꯟꯅ ꯏꯄꯥ ꯄꯥꯈꯠꯅ ꯀꯟꯅ ꯀꯧꯔꯛꯄ ꯑꯗꯨꯗ ꯌꯨꯝꯒꯤ ꯃꯤꯁꯤꯡꯁꯨ ꯑꯐꯤꯡ ꯑꯐꯥꯏ ꯑꯣꯏꯅ ꯀꯩꯗꯧꯔꯕꯖꯥꯠꯅꯣ ꯍꯥꯏꯗꯨꯅ ꯊꯣꯡ ꯑꯗꯣ ꯍꯥꯡꯇꯣꯔꯛꯏ ꯃꯇꯝ ꯑꯗꯨꯗ ꯃꯣꯍꯣꯟꯅ ꯏꯄꯥ ꯄꯥꯈꯠꯅ ꯊꯣꯡ ꯃꯅꯨꯡꯂꯣꯝꯗ ꯍꯥꯏꯕꯗꯤ ꯌꯨꯝ ꯃꯅꯨꯡꯂꯣꯝꯗ ꯐꯠ ꯂꯥꯎꯅ ꯆꯪꯁꯤꯜꯂꯛꯂꯒ ꯁꯣꯔ ꯃꯄꯤ ꯍꯣꯜꯂꯒ ꯑꯩ ꯁꯤꯔꯝꯅꯤꯗ ꯑꯁꯨꯝꯅ ꯍꯥꯏꯔꯝꯂꯒ ꯃꯣꯍꯣꯟꯗꯣ ꯁꯣꯔ ꯊꯕꯦꯠ ꯍꯣꯜꯂꯒ ꯐꯝꯊꯈꯤꯕꯗꯒꯤ ꯑꯃꯨꯛ ꯍꯤꯞꯊꯈ꯭ꯔꯤ ꯌꯨꯝ ꯑꯗꯨꯗ ꯂꯩꯔꯝꯂꯤꯕ ꯏꯃꯨꯡ ꯃꯅꯨꯡꯒꯤ ꯃꯤꯑꯣꯏꯁꯤꯡ ꯑꯗꯨꯅ ꯀꯔꯤ ꯇꯧꯔꯕꯒꯦ ꯅꯪꯕꯨ ꯍꯥꯏꯗꯨꯅ ꯃꯣꯍꯣꯟꯗ ꯃꯁꯥ ꯅꯣꯝꯗꯨꯅ ꯍꯪꯂꯤ ꯑꯗꯨꯕꯨ ꯃꯣꯍꯣꯟꯗꯤ ꯑꯩ ꯁꯤꯔꯝꯅꯤꯗ ꯍꯥꯏꯕ ꯋꯥꯐꯝ ꯑꯁꯤ ꯅꯠꯇꯅ ꯀꯔꯤꯁꯨ ꯍꯥꯏꯗꯅ ꯃꯁꯥꯗꯣ ꯌꯥꯝꯅ ꯆꯣꯛꯊꯕ ꯑꯃꯗꯤ ꯄꯥꯈꯠꯃꯟꯈꯤꯕꯅ ꯃꯁꯥꯗꯣ ꯂꯦꯡꯉꯝ ꯁꯥꯉꯝꯗꯕꯤꯗ ꯑꯗꯨꯝ ꯂꯩꯔꯝꯂꯒ ꯃꯃꯤꯠ ꯎꯏꯁꯤꯟꯗꯨꯅ ꯋꯥꯟꯊꯈ꯭ꯔꯤ ꯇꯧꯔꯛꯂꯤꯕ ꯃꯑꯣꯡ ꯑꯁꯤꯗ ꯃꯌꯥꯝꯁꯨ ꯄꯥꯈꯠꯅꯔꯗꯨꯅ ꯀꯣꯏꯆꯦꯟ ꯆꯦꯟꯅꯔꯤ ꯃꯍꯥꯛꯄꯨ ꯋꯥꯈꯜ ꯂꯥꯛꯅꯕꯒꯤꯗꯃꯛꯇ ꯏꯁꯤꯡ ꯊꯥꯗꯨꯅ ꯌꯥꯝꯅ ꯀꯟꯅ ꯍꯣꯠꯅꯔꯤ ꯑꯁꯨꯝꯅ ꯇꯧꯕꯗꯒꯤꯗꯤ ꯃꯣꯍꯣꯟꯗꯣ ꯋꯥꯈꯜ ꯂꯥꯛꯂꯤ ꯃꯍꯥꯛꯅ ꯋꯥꯈꯜ ꯂꯥꯛꯂꯕꯗ ꯃꯍꯥꯛꯅ ꯊꯦꯡꯅꯔꯛꯈꯤꯕꯁꯤꯡ ꯑꯗꯣ ꯌꯨꯝꯒꯤ ꯃꯤꯑꯣꯏꯁꯤꯡꯗ ꯄꯥꯎ ꯇꯝꯗꯨꯅ ꯈꯪꯍꯜꯂꯤ ꯃꯇꯝ ꯑꯗꯨꯗ ꯃꯣꯍꯣꯟꯒꯤ ꯂꯣꯏꯅꯕꯤ ꯃꯥꯒꯤ ꯅꯨꯄꯤ ꯑꯗꯨꯅ ꯑꯩꯅ ꯉꯁꯥꯏꯅ ꯍꯥꯏꯗ꯭ꯔꯣ ꯊꯕꯛꯇꯣ ꯊꯦꯡꯅ ꯆꯠꯀꯅꯨ ꯍꯥꯏꯗꯅ ꯑꯩꯅ ꯈꯔ ꯉꯜꯂꯤꯉꯩꯗ ꯆꯠꯅꯅꯕ ꯇꯧꯅ ꯍꯥꯏꯕꯗꯨꯗꯤꯅꯦ ꯑꯃꯨꯛꯇꯣꯏꯕ ꯑꯂꯦ ꯇꯧꯗꯨꯅ ꯂꯩꯊꯣꯛꯑꯦꯕ ꯅꯪꯁꯤ ꯁꯤꯕꯨ ꯑꯣꯏꯅ ꯇꯧꯅꯤꯡꯗꯨꯅ ꯇꯧꯔꯤꯕ꯭ꯔꯣ ꯉꯥꯏꯍꯥꯛꯉꯩꯁꯨ ꯑꯗꯨꯃꯛ ꯆꯠꯂꯤ ꯀꯩꯁꯨ ꯇꯧꯗꯦ ꯅꯠꯇꯦ
ꯑꯩꯅ ꯑꯂꯦ ꯇꯧꯗꯨꯅ ꯂꯩ ꯍꯥꯏꯕꯁꯤꯕꯨ ꯅꯪꯕꯨ ꯎꯍꯧꯕ꯭ꯔꯥ? ꯃꯣꯍꯣꯟ ꯑꯃꯗꯤ ꯃꯍꯥꯛꯀꯤ ꯅꯨꯄꯤꯅ ꯈꯟꯅꯔꯛꯄꯗꯨꯗ ꯂꯩꯔꯤꯕ ꯑꯍꯜ ꯂꯃꯟꯁꯤꯡ ꯑꯗꯨꯅ ꯌꯥꯔꯦ ꯁꯣꯏꯗ꯭ꯔꯕꯗꯤ ꯁꯣꯏꯗ꯭ꯔꯦ, ꯑꯗꯨꯒꯤ ꯃꯐꯝꯗꯣ ꯍꯥꯏꯅꯕꯤ ꯃꯐꯝꯅꯤ. ꯀꯩꯗꯧꯕꯒꯤꯅꯣꯅꯦ ꯃꯣꯍꯣꯟ ꯑꯇꯣꯝ ꯂꯥꯛꯏꯕꯗꯨꯕꯣ? ꯃꯤ ꯑꯇꯣꯞꯄ ꯈꯔꯒ ꯂꯥꯛꯃꯤꯟꯅꯕ ꯌꯥꯗꯕ꯭ꯔꯣ? ꯑꯁ ꯄꯥꯕꯨꯡ, ꯑꯩꯅ ꯍꯦꯟꯅ ꯂꯥꯛꯅꯤꯡꯉꯤ ꯄꯣꯠꯅꯤꯗ. ꯑꯗꯨꯗ ꯑꯩꯒ ꯀꯩꯊꯦꯜ ꯆꯠꯃꯤꯟꯅꯔꯛꯀꯗꯕ ꯀꯅꯥꯝꯇ ꯂꯩꯇꯕ ꯑꯗꯨꯗꯅꯤ. ꯐꯔꯦ ꯄꯣꯊꯥꯅꯕ ꯇꯧꯔꯨꯔꯣ, ꯃꯇꯝꯁꯦ ꯌꯥꯝꯅ ꯊꯦꯡꯗ꯭ꯔꯤꯕꯅꯤꯀꯣ. ꯑꯁꯨꯝꯅ ꯍꯥꯏꯔꯝꯂꯒ ꯃꯄꯥꯕꯨꯡ ꯑꯗꯨꯗꯤ ꯆꯠꯈ꯭ꯔꯤ. ꯃꯇꯝ ꯑꯗꯨꯗ ꯃꯣꯍꯣꯟꯅ ꯃꯥꯒꯤ ꯅꯨꯄꯤꯗ ꯑꯣꯟꯁꯤꯟꯗꯨꯅ, ꯅꯈꯣꯏꯕꯨ ꯆꯥꯛ ꯆꯥꯔꯕ꯭ꯔꯣ? ꯑꯁ ꯆꯥꯗ꯭ꯔꯤꯗ, ꯌꯥꯝ ꯀꯟꯅ ꯊꯣꯡꯉꯤ. ꯂꯣꯏꯕꯕꯨꯗꯤ ꯂꯣꯏꯔꯦꯗ. ꯑꯣ, ꯑꯩꯗꯤ ꯌꯥꯝꯅ ꯊꯦꯡꯉꯕ꯭ꯔꯥꯅ ꯈꯟꯕꯅꯤ. ꯄꯨꯡ 9ꯃꯨꯛꯇꯃꯛ ꯇꯥꯕꯗ ꯉꯥꯏꯔꯝꯃꯤꯗꯅ. ꯄꯨꯡ 9ꯗ ꯑꯣꯛꯅꯕꯩ ꯐꯔꯤꯅꯤ. 12-13ꯗ ꯑꯣꯛꯅꯔꯝꯃꯗꯤ ꯀꯩ ꯑꯣꯏꯗꯒꯦꯅ ꯈꯜꯂꯨꯅꯤ. ꯍꯣꯏꯅꯦ, ꯑꯗꯨ ꯈꯪꯉꯤꯅꯦ. ꯈꯪꯕꯗꯨꯅ ꯃꯣꯏ ꯍꯤꯡꯉꯒ ꯂꯩꯗꯅ. ꯑꯁ ꯑꯗꯨꯃꯥꯏꯅ ꯐꯥꯒꯤ ꯇꯥꯊꯣꯛꯀꯅꯨꯁꯦ. ꯍꯟꯗꯛꯇ ꯅꯠꯇ꯭ꯔꯣ? ꯃꯃꯥꯡ ꯊꯥꯗ, ꯃꯃꯥꯡ ꯊꯥꯒ ꯅꯠꯇꯦꯗ, ꯍꯟꯗꯛ ꯊꯥꯒꯤ ꯑꯍꯧꯕꯗꯨꯗ ꯀꯩꯅꯣꯒꯤ ꯑꯋꯥꯡ ꯂꯩꯀꯥꯏꯒꯤ ꯇꯥꯁꯨꯄꯣꯜꯗꯨ ꯂꯥꯏꯒꯣꯛꯅꯕꯗꯒꯤ ꯉꯥꯎꯅ ꯐꯩꯅ ꯅꯥꯔꯝꯂꯒ ꯏꯁꯤꯡꯗ ꯇꯥꯔ ꯁꯤꯈ꯭ꯔꯤꯕꯗꯨ ꯈꯪꯈ꯭ꯔꯦꯗꯅ. ꯍꯣꯏꯅꯦ, ꯈꯪꯉꯤꯅꯦ ꯑꯩꯁꯨ. ꯈꯪꯕꯗꯨꯅꯕꯨ ꯌꯨꯝ ꯌꯧꯅꯕ ꯁꯥꯏꯀꯜꯁꯤ ꯅꯨꯡꯁꯤꯠ ꯌꯥꯎꯗ꯭ꯔꯕꯁꯨ ꯇꯌꯥꯔ ꯄꯣꯈꯥꯏꯈ꯭ꯔꯕꯁꯨ ꯑꯩ ꯊꯧꯔꯛꯂꯤꯗꯅ. ꯑꯁꯨꯝꯅ ꯃꯣꯍꯣꯟ ꯑꯃꯗꯤ ꯃꯍꯥꯛꯀꯤ ꯅꯨꯄꯤꯗꯣ ꯉꯔꯪ ꯋꯥꯔꯤ ꯁꯥꯟꯅꯔꯒ ꯃꯣꯍꯣꯟ ꯅꯣꯡꯂꯛꯇ ꯂꯥꯛꯄꯒꯤ ꯃꯁꯥ ꯑꯗꯨꯒ ꯈꯔꯒ ꯆꯣꯠꯄꯒ ꯃꯍꯥꯛ ꯃꯐꯤ ꯃꯔꯣꯟ ꯍꯣꯡꯗꯣꯛꯂꯤ. ꯑꯁꯨꯝꯅ ꯇꯧꯗꯨꯅ ꯅꯨꯃꯤꯠ ꯑꯗꯨꯃ ꯍꯧꯈ꯭ꯔꯤ. ꯃꯣꯍꯣꯟꯅ ꯂꯥꯏꯑꯣꯛꯅꯔꯛꯄꯒꯤ ꯃꯥꯒꯤ ꯁꯥꯏꯀꯜ ꯃꯅꯤꯡꯗ ꯇꯧꯔꯛꯂꯤꯕ ꯊꯕꯛ ꯑꯗꯨꯒꯤ ꯃꯇꯥꯡꯗ ꯃꯌꯥꯝ ꯂꯩꯀꯥꯏ ꯑꯗꯨꯗ ꯂꯩꯔꯤꯕ ꯃꯤ ꯄꯨꯝꯅꯃꯛ ꯂꯣꯏꯅ ꯈꯪꯉꯤ, ꯂꯣꯏꯅ ꯋꯥ ꯂꯥꯎꯔꯤ. ꯃꯇꯝ ꯑꯗꯨꯗ ꯂꯩꯀꯥꯏ ꯑꯗꯨꯃꯛꯇ ꯂꯩꯕ ꯄꯥꯛꯄꯤ ꯑꯃꯗꯤ ꯃꯍꯥꯛꯀꯤ ꯃꯄꯨꯔꯣꯏꯕ ꯁꯨꯖꯦꯟ, ꯑꯍꯜ ꯑꯣꯏꯔꯕ ꯃꯈꯣꯏ ꯑꯅꯤꯁꯦ ꯅꯨꯡꯇꯤ ꯅꯨꯃꯤꯠ ꯈꯨꯗꯤꯡꯒꯤ ꯀꯩꯊꯦꯜ ꯑꯗꯨꯗ ꯄꯣꯠꯐꯝ ꯐꯝꯕ ꯆꯠꯂꯤ. ꯃꯈꯣꯏꯅ ꯄꯣꯠꯐꯝ ꯐꯝꯂꯨꯔꯒ ꯍꯜꯂꯛꯄ ꯃꯇꯝꯗꯗꯤ ꯅꯨꯃꯤꯠ ꯄꯨꯡꯇꯥ ꯇꯥꯕꯗ ꯅꯠꯇꯅ ꯌꯥꯝꯅꯁꯨ ꯊꯦꯡꯉꯤ. ꯄꯨꯡꯁꯦ 8:30-9 ꯍꯦꯛꯇꯃꯛ ꯇꯥꯁꯤꯜꯂꯤꯕꯅꯤ. ꯃꯈꯣꯏꯒꯤ ꯈꯨꯜꯒꯤ ꯀꯩꯊꯦꯜ ꯃꯆꯥ ꯑꯁꯤ ꯄꯨꯡ 8:30 ꯈꯔ ꯍꯦꯜꯂ ꯐꯥꯎꯕ ꯑꯗꯨꯃꯛ ꯐꯝꯃꯤ. 9ꯒ ꯇꯥꯔꯛꯂꯕꯗꯤ ꯃꯤ ꯀꯅꯥꯁꯨ ꯀꯩꯊꯦꯜ ꯑꯗꯨꯗ ꯂꯩꯕ ꯎꯔꯔꯣই. ꯃꯥꯒꯤ ꯃꯌꯨꯝꯗ ꯂꯣꯏꯅꯃꯛ ꯍꯟꯖꯤꯟꯅꯈꯤꯗꯧꯔꯤꯕꯅꯤ. ꯑꯗꯨꯕꯨ ꯍꯥꯏꯔꯤꯕ ꯃꯇꯝ ꯑꯁꯤ ꯐꯥꯎꯕ ꯄꯥꯛꯄꯤ ꯑꯃꯗꯤ ꯁꯨꯖꯦꯟꯅ ꯉꯥꯏꯔꯤꯕꯁꯤ ꯃꯌꯨꯝꯗ ꯍꯟꯖꯤꯟꯅꯅꯕ ꯃꯤ ꯉꯥꯏꯔꯤꯕꯅꯤ. ꯃꯈꯣꯏ ꯑꯅꯤ ꯈꯛꯇꯃꯛ ꯍꯟꯖꯤꯟꯕ ꯌꯥꯏ, ꯑꯗꯨꯕꯨ ꯃꯃꯥꯡꯊꯛꯇ ꯈꯨꯊꯤꯕ ꯑꯃ ꯂꯩꯈ꯭ꯔꯦ. ꯅꯨꯃꯤꯠꯇꯣ ꯊꯥꯕꯜ ꯌꯥꯝꯅ ꯐꯕ ꯅꯨꯃꯤꯠꯅꯤ. ꯊꯥꯕꯜꯁꯨ ꯐꯩ, ꯏꯕꯥꯅꯤ ꯑꯗꯨꯃꯛ ꯍꯟꯖꯤꯟꯈ꯭ꯔꯁꯤ ꯍꯥꯏꯗꯨꯅ ꯄꯥꯛꯄꯤ ꯑꯃꯗꯤ ꯃꯍꯥꯛꯀꯤ ꯃꯄꯨꯔꯣꯏꯕ ꯁꯨꯖꯦꯟ, ꯃꯈꯣꯏ ꯑꯅꯤꯗꯣ ꯄꯔꯞ ꯋꯥꯔꯤ ꯋꯥꯇꯥꯏ ꯁꯥꯟꯅꯗꯨꯅ ꯂꯥꯛꯂꯤ. ꯃꯈꯣꯏ ꯑꯅꯤꯁꯦ ꯑꯍꯜꯁꯨ ꯑꯣꯏꯔꯤ. ꯁꯨꯖꯦꯟ ꯆꯍꯤ 60 ꯁꯨꯔꯦ, ꯑꯗꯨꯒ ꯄꯥꯛꯄꯤꯅ ꯆꯍꯤ 60 ꯈꯔ ꯍꯦꯜꯂꯕꯅꯤ. ꯑꯁꯨꯝꯅ ꯃꯈꯣꯏ ꯑꯅꯤꯗꯣ ꯋꯥꯔꯤ ꯁꯥꯟꯅ ꯑꯁꯨꯝ ꯂꯥꯛꯄꯒꯤ ꯂꯝꯕꯤꯗ ꯃꯍꯥꯛꯅ ꯍꯥꯏꯕꯗꯤ ꯄꯥꯛꯄꯤꯅ ꯃꯀꯣꯛꯀ ꯊꯥꯡꯒꯠꯇꯨꯅ ꯄꯨꯔꯛꯂꯤꯕ ꯄꯣꯂꯥꯡ ꯑꯗꯨꯗ ꯀꯅꯥꯒꯨꯝꯕ ꯑꯃꯅ ꯇꯨꯡꯂꯣꯝꯗꯒꯤ ꯈꯪꯌꯥꯟ ꯌꯥꯜꯂꯛꯏ. ꯑꯗꯨꯃ ꯇꯧꯔꯛꯄꯗꯨꯗ ꯄꯣꯂꯥꯡꯗꯣ ꯇꯨꯡꯂꯣꯝꯗ ꯁꯠ ꯍꯥꯏꯊꯈꯤꯗꯨꯅ ꯂꯩꯃꯥꯏꯗ ꯕ꯭ꯔꯣꯝ ꯍꯥꯏꯗꯨꯅ ꯇꯥꯈꯤ. ꯄꯣꯂꯥꯡ ꯑꯗꯨꯅ ꯇꯨꯡꯂꯣꯝꯗ ꯇꯥꯈꯤꯕꯗꯨꯗ ꯁꯨꯖꯦꯟꯅ, ꯑꯍꯥꯏ, ꯀꯩꯅꯣ ꯅꯪꯕꯨ ꯇꯞꯅ ꯇꯧꯕ ꯌꯥꯗꯕ꯭ꯔꯣ? ꯀꯔꯥꯏ ꯑꯩ ꯑꯣꯏꯅ ꯄꯥꯏꯕꯤꯔꯒꯦꯁꯦ. ꯑꯁ ꯑꯃꯨꯛꯇ ꯉꯥꯏꯈꯣꯁꯦ. ꯀꯩꯗꯧꯔꯒꯦꯅꯦ? ꯑꯩꯅ ꯊꯥꯗꯒꯦꯅ ꯊꯥꯗꯕ ꯅꯠꯇꯦꯕ. ꯇꯨꯡꯂꯣꯝꯗꯒꯤ ꯀꯅꯥꯒꯨꯝꯕ ꯑꯃꯅ ꯈꯪꯆꯤꯡ ꯆꯤꯡꯉꯛꯑꯦ. ꯑꯦꯔꯥ, ꯑꯣꯟꯊꯣꯛꯄ ꯃꯐꯝꯁꯤꯅꯒ ꯃꯐꯝ ꯑꯃ ꯑꯣꯏꯕꯅꯦ. ꯐꯥꯒꯤ ꯇꯧꯔꯛꯀꯅꯨꯀꯣ ꯅꯨꯄꯤ. ꯑꯁ ꯑꯁꯦꯡꯕꯅꯤ ꯃꯣꯏ ꯄꯥꯕꯨꯡ ꯅꯪꯕꯣ. ꯑꯗꯨꯝꯅ ꯍꯥꯏꯔꯒ ꯁꯨꯖꯦꯟ ꯑꯃꯗꯤ ꯄꯥꯛꯄꯤꯅ ꯑꯀꯣꯏꯕꯗꯨꯗ ꯀꯣꯏꯂꯩ ꯂꯩꯗꯨꯅ ꯌꯦꯡꯉꯤ. ꯃꯗꯨꯒꯤ ꯃꯇꯨꯡꯗ ꯃꯈꯣꯏ ꯑꯅꯤꯗꯣ ꯄꯔꯞ ꯄꯣꯂꯥꯡ ꯑꯗꯣ ꯄꯔꯞ ꯂꯣꯏꯁꯤꯜꯂꯒ ꯄꯥꯛꯄꯤꯅ ꯃꯀꯣꯛꯀ ꯊꯥꯡꯒꯠꯂꯒ ꯄꯨꯔꯝꯕꯗꯣ ꯁꯦꯒꯥꯗ ꯑꯣꯏꯅ ꯆꯞꯂꯒ ꯄꯔꯞ ꯂꯥꯛꯂꯤ. ꯇꯥꯟꯖꯥ ꯑꯗꯨꯗ ꯁꯨꯖꯦꯟꯅ ꯆꯤꯡꯊꯛꯂꯣꯝꯗ ꯀꯅꯥꯒꯨꯝꯕ ꯑꯃ ꯎꯈꯤꯕꯗꯒꯤ ꯆꯤꯡꯃꯥꯏꯔꯣꯝꯗ ꯃꯃꯥꯏ ꯑꯗꯣ ꯐꯠ ꯂꯩꯈꯠꯇꯨꯅ ꯌꯦꯡꯉꯤ. ꯃꯇꯝ ꯑꯗꯨꯗ ꯆꯤꯡꯃꯥꯏꯔꯣꯝꯗ ꯀꯅꯥꯒꯨꯝꯕ ꯑꯃ ꯂꯦꯞꯂꯒ ꯄꯥꯛꯄꯤ ꯑꯃꯗꯤ ꯁꯨꯖꯦꯟ ꯃꯈꯣꯏ ꯑꯅꯤꯗ ꯌꯦꯡꯂꯒ ꯂꯩꯔꯤꯕꯗꯣ ꯁꯨꯖꯦꯟꯅ ꯎꯏ. ꯃꯇꯝ ꯑꯗꯨꯗ ꯁꯨꯖꯦꯟꯅ, ꯀꯅꯥꯅꯣꯅꯦ ꯅꯨꯃꯤꯗꯥꯡ ꯑꯁꯤꯗꯕꯨ ꯆꯤꯡꯃꯥꯏꯗ ꯁꯤꯡ ꯆꯜꯂꯤꯕꯁꯤꯕꯣ? ꯑꯁꯨꯝꯅ ꯁꯨꯖꯦꯟꯅ ꯂꯦꯞꯂꯒ ꯌꯦꯡꯕ ꯑꯗꯨꯗ ꯄꯥꯛꯄꯤꯅ, ꯀꯔꯤ ꯑꯃꯨꯛ ꯇꯧꯔꯨꯕꯒꯦ? ꯆꯠꯂꯁꯤ ꯂꯥꯛꯑꯣꯕ ꯅꯪꯕꯣ. ꯑꯍꯣꯏ, ꯑꯥꯗ ꯆꯤꯡꯃꯥꯏꯗ ꯁꯤꯡ ꯆꯜꯂꯤꯕꯁꯤꯕꯨꯅꯤꯅꯦ ꯌꯦꯡꯂꯤꯕꯁꯦ. ꯃꯤꯅ ꯍꯥꯏꯅꯕ ꯆꯤꯡꯅꯤ, ꯀꯤꯗꯕ ꯖꯥꯠꯂꯣ? ꯑꯁ ꯃꯊꯣꯡ ꯃꯔꯝ ꯈꯪꯗꯕꯁꯤꯅ ꯇꯧꯔꯒ ꯌꯦꯡꯉꯒ ꯂꯩꯔꯦ. ꯃꯤꯅꯁꯨ ꯈꯪꯗꯦ, ꯂꯥꯏꯅꯁꯨ ꯈꯪꯗꯦ. ꯆꯠꯂꯁꯤ ꯂꯥꯛꯑꯣꯅꯦ ꯅꯪꯕꯣ. ꯍꯣꯏ. ꯃꯁꯤ ꯃꯤꯗꯤ ꯃꯥꯜꯂꯤꯗ. ꯁꯨꯖꯦꯟ ꯑꯃꯗꯤ ꯄꯥꯛꯄꯤꯅ ꯑꯁꯨꯝ ꯆꯠꯈꯤꯕ ꯑꯗꯨꯗ ꯆꯤꯡꯃꯥꯏꯗ ꯂꯦꯞꯂꯤꯕꯗꯣ ꯇꯞꯅ ꯃꯃꯤ ꯁꯥꯃꯤ ꯑꯗꯨꯃꯛ ꯃꯥꯡꯈ꯭ꯔꯤ. ꯁꯨꯖꯦꯟꯅ ꯃꯃꯥꯏ ꯂꯩꯊꯣꯛꯇꯨꯅ ꯌꯦꯡꯂꯛꯄꯗꯗꯤ ꯆꯤꯡꯃꯥꯏ ꯑꯗꯨꯗ ꯂꯩꯔꯝꯗ꯭ꯔꯤ. ꯁꯨꯖꯦꯟꯅ ꯈꯜꯂꯤꯕꯅ ꯃꯍꯥꯛ ꯑꯗꯣ ꯆꯠꯈ꯭ꯔ ꯃꯥꯜꯂꯦ ꯍꯥꯏꯗꯨꯅ ꯈꯜꯂꯤ.
asomna makoi ani do gam gam mayum jawna pa lakpa ke lambida makhoda chaliba adudagi khara laptakna kanagumba miyoi ama khudru kullaga lambi adugi mayai phauduna nakan amadege nakan amada chatkhraga chingmai romda khudru kullaga san saraga gurong chingkhat khibodo makoi ani na ui pakpi amadi sujen swai lawi mako ke masam chap jungi pakpi makok paidona phamthai sujen sodu mangai yungkhaliba masam mado nantharaga narumdagi samba ma phoidatuna his kari matonu hojikidudi asomna hairaga makoi ani do phamthai thabal sumayek sengmrina urubu khudimakta pungan ngan baibado oiri ayuk nungthilgumna ngan rabasu makoi khara makhadi adumak ngali numitto purnima numit oiba jatni pakpi amadi sujen phamtharaga leirambadagi makoi miyoi khara cycle tonglaga thabak chatlupatigi halakpagi gring lawbagi makhol tarakpaduta sujen mama leithoktuna yengrubada makoi nipa mari manga thabak surubagi halakpagi lambida thengrabaduda sujenna yamna harauna ibungo khoi amuka ngaibi kho ta sudian kaidoroge ne ati itai maga puna leirami sibu kamai tawjano ibungo othokpa ma thingnare he kaidoroge haisibo tu aki jingmai asugi tu haikring pambi holi se asigi makhong lomda kanagumba ma san saraga chakre hairaga jingmai romda gorong chingkhatkre marodagi aiga natai maga se sida paktharaga sida kok pairaga leirami sini ihe adugi oire lo aikoi punna yawri ngi tami nawrasi asumna hainaraduna sujen amati pakpi makhoi ani do parap lakli asum lakpana haujikti pakpi amati sujen mayum yorobada makhoi bu tilaklamba thabak suba halakpa miyoi singadusu fare tada dude khoi yum hanjarage hairamlaka loina makchana khri sujen amati pakpi konthong ado hanglaga parap imung lomda changi matam aduda pakpina isa lei do ngai karisu kanade ꯑꯩꯈꯣꯏꯕꯨ ꯑꯁꯤꯒꯨꯝꯂꯕ ꯃꯇꯝ ꯑꯁꯤꯗ ꯁꯤꯒꯨꯝꯕ ꯂꯩꯈꯪꯅꯕ ꯊꯕꯛ ꯑꯁꯤꯕꯨ ꯇꯧꯕ ꯌꯥꯕ꯭ꯔꯥ ꯍꯥꯏꯕꯅꯤꯗ ꯀꯔꯝꯗꯤ ꯇꯧꯅꯤ ꯅꯪ ꯑꯩꯒꯤ ꯂꯥꯏꯕꯛꯇ ꯇꯝꯂꯝꯕꯅꯤꯗꯅ ꯂꯥꯏꯕꯛꯇ ꯇꯝꯃꯝꯕ ꯅꯠꯇꯦ ꯃꯈꯣꯏ ꯄꯥꯕꯨꯡ ꯁꯦ ꯏꯆꯥ ꯐꯠꯇꯕ ꯍꯥꯏꯕꯁꯤꯅꯤꯅꯦ ꯑꯩꯈꯣꯏꯅ ꯃꯣꯏꯒꯤꯗꯃꯛꯇ ꯇꯧꯕꯤꯈꯤꯕꯁꯤꯡ ꯑꯗꯨꯗꯤ ꯃꯈꯣꯏ ꯂꯣꯏꯅ ꯀꯥꯎꯈ꯭ꯔꯦ ꯑꯍꯜ ꯑꯣꯏꯔꯕ ꯑꯩꯈꯣꯏ ꯑꯅꯤꯕꯨ ꯇꯣꯉꯥꯟꯅ ꯊꯝꯕꯤꯔꯦ ꯍꯥꯏꯔꯒ ꯃꯈꯣꯏꯒꯤ ꯇꯣꯉꯥꯟꯅ ꯌꯨꯝꯒ ꯁꯥꯔꯒ ꯂꯩꯔꯗꯅ ꯍꯩꯃꯥ ꯃꯈꯣꯏꯗꯤ ꯑꯅꯧꯕ ꯌꯨꯝ ꯑꯁꯤꯗ ꯂꯩꯔꯁꯤꯗꯅ ꯍꯥꯏꯔꯤꯕꯗꯨꯗꯤ ꯅꯪ ꯑꯩꯅ ꯌꯥꯖꯗꯕ ꯅꯠꯇ꯭ꯔꯣ ꯋꯥꯅ ꯁꯥꯈ꯭ꯔꯕ ꯌꯨꯝꯅꯤ ꯃꯁꯤ ꯁꯥꯕꯗ ꯅꯠꯇ꯭ꯔꯣ ꯈ꯭ꯋꯥꯡ ꯇꯦꯛꯇꯅ ꯑꯩ ꯁꯣꯛꯈꯤꯕꯗꯣ ꯃꯈꯣꯏ ꯄꯥꯕꯨꯡꯁꯨ ꯅꯠꯇ꯭ꯔꯣ ꯈꯨꯔꯨꯗꯨ ꯇꯨꯁꯟꯕꯗ ꯁꯣꯛꯇ꯭ꯔ ꯅꯠꯇ꯭ꯔꯣ ꯌꯥꯝꯅ ꯀꯨꯏꯅ ꯂꯥꯌꯦꯡꯈꯤꯕꯗꯨꯕꯣ ꯍꯣꯏꯅꯤ ꯑꯗꯨꯕꯨꯗꯤ ꯆꯨꯝꯕ ꯑꯗ ꯃꯇꯝꯒꯤ ꯑꯑꯣꯟꯕ ꯍꯥꯏꯕꯁꯤꯗꯤ ꯃꯁꯤꯅꯤꯗꯣ ꯃꯃꯥ ꯊꯣꯏꯅ ꯍꯦꯟꯅ ꯈꯟꯖꯜꯂꯨꯔꯅꯨ ꯑꯩꯈꯣꯏ ꯑꯅꯤꯅꯕꯨ ꯀꯌꯥꯝ ꯀꯨꯏꯅ ꯍꯤꯡꯂꯒꯕꯣꯅꯣ ꯁꯤꯗ꯭ꯔꯤ ꯐꯥꯎꯗꯤ ꯈꯔ ꯆꯥ ꯈꯔ ꯊꯛ ꯂꯩꯕ ꯇꯥꯕꯅꯤꯗꯅ ꯃꯈꯣꯏꯗ ꯅꯨꯡꯉꯥꯏꯔꯒ ꯂꯣꯏꯔꯦ pakpi amadi sujen wari watai sanaduna chaksangda chak thonganaba mai thagatlibani mai thagat na pakpi na makha tari natini isa nupa ahan nasibudi magi nupisu laloni tit tawduna leiribani na sujan nomjabani na khara mafare ma budi manabi roi isa nupa tomba sigi wari ni madi pharabasu phatrabasu sarkar ge thabak aba tawjadana jarak thumna sajaribani nongmata sumagi tolo phangbada ima pabung nga si chau kaidana pawa makhai taba nga du tang langchalo thamoi si peng ye hairiba madu nang ngai laibak tamamdre nati nangbu nga chaningbrane acha thoda hanuba kadai degi nga no hojikpo nati ai na saningi haidana nang bijaba ngamgadoribro karigi ngamdani ai si ahal oire siro nangna bu chaninglabari kanagi nga yen hui hodong san iroi boba bijage na leibari ni aise taning de ko hanuba othokpa hanuba hayera makoi pabung hayera kauning ba kauro nga hanu waidi ne mi ne ga ingo dane khura kakai dana kaurak pasi yam soningam haujikti nong phadoka mi gi sorat aira teba karma matit ke haidana mingsen thangjal lubasida kokse pona pongau ngorambasida aisi chumi khura ko yare se adata he khangi
Sujen amati pakpina wari sanaringay pakpigi machanupa ahaldo parap parap imung aduda changi aduga thong adu thillari matam aduda Sujenna ai ibu chobo malini a ibda thogi ge ko asomna hairaga Sujen parap parap tholaga thong adu hangdadi mahagi machanupa ado liplaga lerami matam aduda Sujenna ai ibu choba kaidore ha kari haidingi nango changau rim go changau ne babung yarane aido ngasai maning komda koi maya manaraga isitpane aruda ngajau khara faba namung nupin tawar thongone to babung gi tilakena bojarai bane ngasai na tilakwa yar bane babung godi kathen halakti adana leiram kram leitabdu da o hai hai namasi nga chaningi haidan leiram libani nang na puro khso tho na mata sakre fare khara khara somna taruni bungo ai khoi si bungo nama na pani he as babung ai khoi su khangi ke torage magi ngamna ngamna khona basida ai khoi su yada tan tawrini hoi fare na khoi bu chara bro au babo khoi tinga sain sare babung hoi lakhi bagi ma khol tab du da ai no na thilak da ba fare ai su ngadi tum hora bra tum hore babung fare arudi babung ai chade ko yoro tawri si ngoni masi kari ding jang lo bono khani ne ngasi di nga thobag thilei ni amoi sibu gan ta banate chkreni se asomda khallaga Sujenna thongda losillaga nga thongba tengkot adu pairaga chakching lomda sangsilai matamru da pakpina aima karinu purak libaduna na chanu pa andu karai da no mai sit lui ye aruda ngajau khara phare hai aruda thongi aruda akhoi ani gi pirak liba kaino ne hai siba ngahan makhai di pirakti aduga ngasi pirak libasina kari gi wajana makhoi babung adu bro thidok laga thambada haudong na manam nam khriye adu gi pirak liba chathoda masigi nupa sina maro lama lacha nupa taraga dubu phajaba waro aima phagi tawuri nangbo haudong na bunam gera hui na bunam gera aidi sarani kuire ngagi mahau ka khangkhidaba asumna haibadu ta pakpina ngasi di khangado natro haidu na makhoi ani to nukminari matamde asum hau khibana lawgi matam oisilakli lambi aduda miyoi kaya ama laiwok ti lokpa arak akhangnaba yawrabasu misi minati ngasi phawba yawti yamna kinaba mafam oibanina mi salup chatpa natragana naitom tatkadaba thabak leirabati numit tadringai chatpana chingba tongrari adubu handak marakti ngahan makhai tawdaba thabak kaya ama singnung aduta tawba hawlak le haibase mayam wa lawnari maramaduna khul adu lalaga haibadi chingi lambi adu lalaga kaithen chatpa miyoi singdi kaithen kanaratri ayok nongthilgi matamdu oina kaithel kari numidangi matamda kaithel kanatri haiduna mayamado wa lawnari asamna tawduna hariba lambi asida chathok chachin tawda yamna bera kaduna leiringai nomagi numitni lawringbi makhoi tarabu kase lowlingana bagida sing aduna leiriba sing adugi napomdagi khara haidoklaga leiriba lokpak sing aduta lowlingana bagida makhoi nupi taramu kumferakdona lowlingi asomna makhoina lowlingnari ngai makhoi masen amaga wari watai sanari ba wari sing se atopa langphangi wari amata yaudri sing aduda ngahawai hatkhiba mihat singgi matang amati miyoi sing aduna sikraba matungda ama mathengda tawrakhiba amati miyoi amana kanagumba miyoi kharana miyoi amata phubi chaibiba law khongbage makhol taba amati miyoi amana nupi amabu yamna kanna phubi chaibiba lawbagi nupi nasu nupa nasu lawbagi makhol tabna chingba kaya ama tawri haiduna wari sanari asomda makhoina wari sanaduna lowlingai nungthilgi pung baro tasinkhrai matam aduta lowring sing aduna pung baro tare kanana tawrasi haiduna makhoi sing ado magi mayum jongna ba kanana ba sem saringi matamni matam aduta makhoina lowlingi ba lowpak adumda karino khangdaba kanagumba miyoi kharna mamangda sianba nupi amabu natragana nupa amabu tanabagi mawongda jabung lawna lowpak adumda sili khonjat adu tabada non thaduna lowlingi ba lowring sing ado phuk haugat naduna haibadi mangak chekat naduna tariba khonjat adomda yengli matam aduta lowpak lowyai aduta kanagumba miyoi khara jabung chenbagi mami tari ising adugi mathakta kanagumba khara chembagum ising ado mathakta miyoi nethabagi
pirik pirik paikhatli aduga ipom naidunassu mamangda kanagumba ama chelaga matunga tanabagi mawngda lokpak aduta purung burung burung cheli adumna tawbong aduta lowlingbi sing ado pakhatladuna magi thokpa mayum jongonaba lori lomda chenkhatnari e opsinduna tubasu yauri phaina longna tubasu yauri ipak aduta makhoi to irak nage tawbasu yauri mayam paikna singkhatlaga lekhom lainang marak aduta makhoi to purung burung chenkhatlakle adumna makhoina chenkhatkhaba matungda makhoina lohon hunnanabagi haibidi lowlinganabagi thamiba harai singado haibidi lohon harai singado kanagumba miyoi amana pairaga langbagumna ahab amadagi mafam amada lak tuna langli madu ubada lowringbi singdi hena kiyaduna magi thokpa mayum jongona ba chenkhatnarakle matam aduta khara pakhat chawba khara kiganba nupi amadi pakhatpa amadi kiman khibana masado wanthakhrei adumna mahakna wanthakhibaduta lairiba makhoigi lowringbi mapanmuk aduna mahakpu singkhatuna pukhinabagi damakta yamna kana honari adubu nupi aduna wanthabadagi phadrak takhiba amadi magi manakta mabu puranabagi damakta lepliba singadusu pakhatpa kiman khibana masado thak nikna khibana makhoi siri yararoi nupa khara kauraga magbu ku kahonjabadi yararoi haiduna makhoi sengkhatnari lowring bising aduna budrung chenkhatnakiba aduta atopa nakal amada lawriya yanduna leiba amadi atopa lokpa kharata lowlendon leiba nupi kharanasu kaidonaba yaure haiduna lawnari duga lawriya yanduna leramba nupa khananasu kaidore haiduna lawnari matamarta lowring bising aduna sida silado wanthakre lokpakta yamna kiringai oiraba thodo khara tholokpadi gai khoi pakhatuna chenkhatnaраklabani haiduna paw tamli paw adu tabada mayamsu chensinnarakle makhoi mapan tara adugi manakta aduga wanthaduna tariba miyoi adubu nipa amana konkhatuna mayum jongnaba puduna laklei nupi adudi asibaga chap manana phadrak takhrabani mayam punamak nupi ado lekhaknaduna mihun chenkhatkibadagi siraba jala haduna pakhatnari asanna tawduna nupi ado puduna puraklaga yum aduda paw pibadagi mangolda phakama thaduna mahakpu tapna hifalli matugi matungda mihun thahun paiduna jengwada mahak ase mihun leiri haibadi khangle khudak aduda amaiba ama kawnabagi damakta leikai adugi miyoi ama chenkhre amaiba adu su laknaduna wanthaduna leiriba nupi adugi mihun thahun paiduna jenglakpada nupi ase mahak lighting oknakhre maramaduna lai khayadaba yararoi haibadagi amaiba aduna tawduna lai khayanaba honari adumna amaiba aduna nupi adubu lai khayanaba honaraka matam aduta nupi aduti short chauna holamlaga tumina leikhi nupi aduna tumina hek leikhibaga masai labukta thabak suminaruriba makoi khulang nupi makoi mapangi manungda amamuk wantharakhi tara suba nupi aduna mahana wanthabado hek phakhibaga atopa nupi amamuk wantharakpaduta lowlingba chaminaruriba makoi singado pakhatnarakladuna magi yumda oina halorage haiduna makhoi hanakhibasu yauri nupi ama wantharakpado amaiba aduna yega matamda laise amadagi amada chongchin tuna leiri maramaduna mafam masta leiriba lowlingba chatluba nupi punamak nagi yumda oina hanaro haiduna amaiba aduna su laurakpadagi tan chare khaladuna mayam singado magi mayumda loina ma hanakhre masidagidi amaiba aduna pakta hepiba ibema se ningthi jana mahakpu phamallaga wakhan tarnaba ising khara makoka thabirasi aduga hauji lekhaknaduna leiriba nupi asimu mahakpu laitainaki adumna hairakpadagi mayam sing aduna nupi adubu nampuda phamalle aduga makokta ising haiduna gyan tahanbadagi mahak gyan lakhi mahana gyan lakpa matamda leiriba mayam sing aduda yenglaga chumi nakhoi singse a lairibak dusu lehowi haiduna cholo lonba haurakhi madu tabada amaiba aduna ya chatkrabadi adum chatkro karigi makhak amuk thamami burone hairaga mahaki khubak aduta lewa ama solaga nupi adugi yet oi khajai ani duta chet thajali matamada nupi do gyan khangla lakpagum kaidorage baibo ibema karisu thudokpa tawdeda naksi lai khara woknabadagi choron paron lolure phare na phinarong ado hongdo potha jaruro adumna harakpadagi nupi ado hakutki haidnu tawbada mahaka thabak suminaruba nupi amasu leimai aduta tharo onduna makut masado pirek thektuna ngauri phai tawraga leramba duta nupi aduna kaidoino masina
ꯍꯥ ꯀꯔꯤꯅꯣ ꯁꯤꯕꯣ ꯏꯕꯦꯝꯃ ꯃꯗꯨꯒꯤꯗꯃꯛꯇ ꯅꯪꯅ ꯋꯥꯁꯜꯂꯨꯔꯅꯨꯀꯣ ꯃꯥꯕꯨꯗꯤ ꯑꯩꯅ ꯇꯥꯏꯅꯍꯧꯔꯒꯦ ꯆꯠꯂꯣ ꯅꯪꯅ ꯇꯧꯒꯗꯕ ꯊꯕꯛꯇꯣ ꯇꯧꯖꯔꯨꯔꯣ ꯑꯁꯨꯝꯅ ꯍꯥꯏꯔꯛꯄꯗꯒꯤ ꯅꯨꯄꯤ ꯑꯗꯣ ꯍꯧꯒꯠꯂꯒ ꯏꯔꯨꯖ ꯃꯥꯏꯊꯖꯈ꯭ꯔꯤ ꯑꯃꯥꯏꯕ ꯑꯗꯨꯅ ꯍꯧꯖꯤꯛꯇꯤ ꯆꯣꯡꯁꯟꯅꯤꯡꯉꯥꯏ ꯀꯅꯥ ꯑꯃꯠꯇ ꯂꯩꯇ꯭ꯔꯦꯗꯣ ꯑꯗꯣ ꯅꯪ ꯊꯣꯛꯈꯤꯅꯕ ꯇꯧꯔꯣ ꯑꯁꯨꯝꯅ ꯍꯥꯏꯔꯝꯂꯒ ꯑꯃꯥꯏꯕ ꯑꯗꯨꯅ ꯂꯩꯋꯥ ꯃꯟꯇ꯭ꯔ ꯈꯔ ꯁꯣꯜꯂꯒ ꯍꯧꯖꯤꯛ ꯂꯥꯏ ꯐꯠꯇꯕ ꯆꯪꯗꯨꯅ ꯂꯩꯔꯤꯕ ꯅꯨꯄꯤ ꯑꯗꯨꯒꯤ ꯃꯔꯥꯏꯕꯛꯇ ꯅꯥꯟꯊꯕꯗꯒꯤ ꯅꯨꯄꯤ ꯑꯗꯣ ꯁꯣꯔ ꯁꯥꯡꯅ ꯆꯤꯡꯈꯠꯂꯛꯏ ꯑꯗꯨꯗꯨꯒ ꯃꯍꯥꯛꯇꯣ ꯒꯛ ꯊꯒꯦꯔꯛꯏ ꯑꯗꯨꯃ ꯇꯧꯔꯛꯄꯗꯨꯗ ꯑꯃꯥꯏꯕꯗꯨꯅ ꯀꯥꯝꯊꯣꯛꯈꯣ ꯂꯣꯏꯅ ꯀꯥꯝꯊꯣꯛꯈꯣ ꯃꯈꯥ ꯊꯅꯝꯕ ꯌꯥꯔꯣꯏꯀꯣ ꯂꯣꯏꯅ ꯀꯥꯝꯊꯣꯛꯈꯣ ꯑꯁꯨꯝꯅ ꯍꯥꯏꯔꯒ ꯑꯃꯥꯏꯕ ꯑꯗꯨꯅ ꯅꯨꯄꯤ ꯑꯗꯨꯒꯤ ꯃꯕꯨꯛ ꯋꯥꯏꯗ ꯇꯞꯅ ꯌꯦꯠ ꯑꯣꯏꯗ ꯈꯨꯕꯥꯛꯅ ꯊꯝꯗꯨꯅ ꯅꯥꯜꯂꯤ ꯑꯗꯨꯒ ꯃꯨꯔꯨꯝ ꯂꯩꯋꯥ ꯈꯔ ꯁꯣꯜꯂꯒ ꯊꯥꯖꯤꯜꯂꯣꯝꯗ ꯏꯟꯈꯠꯂꯛꯂꯒ ꯀꯥꯝꯊꯣꯛꯈꯣ ꯂꯣꯏꯅ ꯀꯥꯝꯊꯣꯛꯈꯣ ꯃꯈꯥ ꯊꯅꯝꯕ ꯌꯥꯔꯣꯏꯀꯣ ꯍꯥꯏꯗꯨꯅ ꯂꯥꯎ ꯈꯣꯡꯗꯨꯅ ꯅꯨꯄꯤ ꯑꯗꯨꯗ ꯂꯩꯋꯥ ꯃꯟꯇ꯭ꯔ ꯀꯌꯥ ꯀꯥꯝꯁꯤꯜꯂꯤ ꯅꯨꯄꯤ ꯑꯗꯣ ꯊꯥꯒꯦꯛꯂꯝꯂꯕ ꯃꯇꯨꯡꯗ ꯃꯍꯥꯛ ꯑꯗꯣ ꯇꯨꯃꯤꯟꯅ ꯂꯩꯈ꯭ꯔꯤ ꯃꯁꯤꯗꯒꯤꯗꯤ ꯑꯃꯥꯏꯕ ꯑꯗꯨꯅ ꯏꯌꯥ ꯃꯈꯥ ꯊꯅꯝꯃꯅꯨ ꯍꯥꯏꯔꯒ ꯋꯥꯟꯊꯁꯟꯅꯕ ꯑꯁꯨꯝꯅ ꯍꯥꯏꯔꯒ ꯃꯍꯥꯛꯀꯤ ꯈꯨꯕꯤ ꯑꯃꯗꯤ ꯈꯨꯗꯣꯝꯕꯤꯒꯤ ꯃꯇꯣꯟꯗ ꯂꯩꯋꯥ ꯑꯃ ꯁꯣꯜꯂꯒ ꯅꯨꯄꯤ ꯑꯗꯨꯒꯤ ꯈꯣꯏꯗꯧꯗ ꯈꯨꯖꯤꯟꯅ ꯁꯤꯛꯈꯤ ꯃꯇꯝ ꯑꯗꯨꯗ ꯅꯨꯄꯤꯗꯣ ꯌꯥꯝꯅ ꯀꯟꯅ ꯂꯥꯎꯔꯒ ꯑꯃꯥꯏꯕ ꯑꯗꯨꯗ ꯈꯣꯡꯄꯥꯛꯅ ꯀꯥꯎꯔꯛꯈꯤ ꯃꯇꯝ ꯑꯗꯨꯗ ꯑꯃꯥꯏꯕ ꯑꯗꯨꯅ ꯏꯌꯥ ꯈꯣꯡꯄꯥꯛꯅꯒ ꯀꯥꯎꯖꯕ ꯁꯥꯔꯤ ꯍꯩ ꯅꯨꯄꯤ ꯑꯁꯤ ꯐꯥꯖꯤꯜꯂꯨ ꯍꯩ ꯑꯗꯨꯝ ꯅꯥꯏꯔꯛꯄꯗꯒꯤ ꯃꯌꯥꯝ ꯆꯪꯁꯤꯜꯂꯛꯇꯨꯅ ꯅꯨꯄꯤ ꯑꯗꯨꯒꯤ ꯃꯈꯣꯡ ꯃꯈꯨꯠ ꯅꯝꯗꯨꯅ ꯊꯝꯃꯤ ꯃꯁꯤꯗꯒꯤꯗꯤ ꯑꯃꯥꯏꯕ ꯑꯗꯨꯅ ꯊꯣꯛꯎ ꯌꯥꯗꯕ ꯅꯪꯗꯤ ꯊꯣꯛꯍꯟꯕ ꯇꯥꯔꯦꯗꯅ ꯍꯥꯏꯔꯝꯂꯒ ꯅꯨꯄꯤ ꯑꯗꯨꯒꯤ ꯈꯣꯏꯗꯧꯗ ꯉꯁꯥꯏ ꯇꯧꯈꯤꯕ ꯑꯗꯨꯒ ꯆꯞ ꯃꯥꯟꯅꯅ ꯈꯨꯖꯤꯟꯅ ꯁꯤꯛꯈꯤ ꯃꯇꯝ ꯑꯗꯨꯗ ꯅꯨꯄꯤꯗꯣ ꯌꯥꯝꯅ ꯀꯟꯅ ꯂꯥꯎꯔꯤ ꯑꯗꯨꯒ ꯑꯩ ꯊꯣꯛꯂꯒꯦ ꯍꯥꯏꯗꯨꯅ ꯂꯥꯎꯔꯛꯂꯤ ꯃꯇꯝ ꯑꯗꯨꯗ ꯑꯃꯥꯏꯕ ꯑꯗꯨꯅ ꯊꯣꯛꯑꯣꯗꯅ ꯑꯗꯨꯗꯤ ꯀꯔꯤꯒꯤ ꯑꯩ ꯊꯣꯛꯑꯒꯦ ꯍꯥꯏꯗꯨꯅ ꯂꯥꯎ ꯂꯩꯕꯅꯣ ꯊꯣꯛꯎꯔꯦꯍꯦ ꯑꯁꯨꯝꯅ ꯍꯥꯏꯔꯒ ꯍꯦꯟꯅ ꯁꯤꯛꯆꯜꯂꯛꯏ ꯑꯗꯨꯝꯅ ꯇꯧꯔꯛꯄꯗꯒꯤꯗꯤ ꯅꯨꯄꯤ ꯑꯗꯣ ꯌꯥꯝꯅ ꯀꯟꯅ ꯊꯒꯦꯛꯂꯝꯂꯕ ꯑꯃꯗꯤ ꯍꯀꯥꯝ ꯂꯥꯎꯅ ꯀꯥꯔꯝꯂꯕ ꯇꯨꯡꯗ ꯃꯍꯥꯛ ꯇꯨꯃꯤꯟꯅ ꯂꯩꯈ꯭ꯔꯤ ꯑꯃꯥꯏꯕ ꯑꯗꯨꯅ ꯑꯗꯨꯅꯤꯗꯅ ꯑꯗꯣ ꯃꯔꯝ ꯃꯣꯛꯑꯦ ꯑꯁꯨꯝꯅ ꯍꯥꯏꯔꯝꯂꯒ ꯑꯃꯥꯏꯕ ꯑꯗꯨꯅ ꯃꯌꯥꯝ ꯑꯩꯅ ꯍꯣꯔꯦꯟ ꯍꯟꯖꯤꯜꯂꯛꯄ ꯃꯇꯝꯗ ꯋꯥ ꯉꯥꯡꯕ ꯌꯥꯗꯦꯀꯣ ꯑꯗꯨꯒ ꯑꯩꯉꯣꯟꯗ ꯀꯧꯔꯛꯄꯁꯨ ꯌꯥꯗꯦ ꯑꯗꯨꯒꯤ ꯃꯇꯨꯡꯗ ꯑꯩꯅ ꯑꯣꯏꯅ ꯋꯥ ꯉꯥꯡꯉꯛꯀꯅꯤ ꯃꯇꯝ ꯑꯗꯨꯗ ꯅꯈꯣꯏꯅ ꯈꯨꯝꯒꯗꯕꯗꯤ ꯌꯥꯏ ꯐꯔꯦ ꯀꯩꯁꯨ ꯇꯧꯗ꯭ꯔꯦ ꯍꯥꯏꯗꯨꯅ ꯈꯨꯝꯂꯛꯀꯗꯕꯅꯤ ꯑꯗꯨ ꯅꯠꯇꯕꯗ ꯈꯔ ꯐꯕ ꯃꯥꯜꯂꯤ ꯀꯥꯏꯗꯅ ꯈꯨꯝꯂꯛꯂꯕꯗꯤ ꯌꯥꯔꯣꯏꯀꯣ ꯑꯁꯨꯝꯅ ꯍꯥꯏꯔꯝꯂꯒ ꯑꯃꯥꯏꯕꯗꯣ ꯂꯩꯋꯥ ꯈꯔ ꯁꯣꯜꯂꯒ ꯃꯈꯨꯠ ꯑꯗꯨꯅ ꯀꯔꯤꯒꯨꯝꯕ ꯑꯃ ꯀꯟꯅ ꯄꯥꯏꯁꯜꯂꯒ ꯄꯔꯞ ꯊꯣꯡꯒꯥꯜꯂꯣꯝꯗ ꯊꯣꯛꯈ꯭ꯔꯤ ꯑꯃꯥꯏꯕ ꯑꯗꯨꯅ ꯍꯟꯖꯤꯜꯂꯛꯄꯗ ꯃꯌꯥꯝꯁꯤꯡ ꯑꯗꯣ ꯇꯨꯃꯤꯟ ꯂꯩꯅꯩ ꯑꯃꯥꯏꯕ ꯑꯗꯨꯅ ꯍꯧꯖꯤꯛ ꯐꯛꯇ ꯍꯤꯞꯂꯒ ꯂꯩꯔꯤꯕ ꯅꯨꯄꯤ ꯑꯗꯨꯒꯤ ꯑꯀꯣꯏꯕꯗ ꯀꯣꯏꯅ ꯁꯨꯝ ꯆꯠꯂꯤ ꯑꯗꯨꯗꯨꯒ ꯑꯃꯥꯏꯕ ꯑꯗꯨꯅ ꯈꯔ ꯐꯔꯕ꯭ꯔꯥ ꯀꯝꯗꯧꯔꯦ ꯍꯥꯏꯗꯨꯅ ꯍꯪꯕꯗ ꯃꯌꯥꯝꯅ ꯌꯥꯏꯐꯔꯦ ꯀꯩꯁꯨ ꯊꯣꯏꯗꯣꯛꯄ ꯇꯧꯗ꯭ꯔꯦ ꯌꯥꯝꯅ ꯅꯨꯡꯉꯥꯏꯔꯦ ꯍꯥꯏꯗꯨꯅ ꯈꯨꯝꯕꯗꯒꯤ ꯑꯃꯥꯏꯕ ꯑꯗꯨꯅ ꯐꯔꯦ ꯑꯗꯨꯗꯤ ꯍꯧꯒꯠꯂꯣꯀꯣ ꯐꯔꯣ ꯑꯁꯨꯝꯅ ꯍꯥꯏꯗꯨꯅ ꯂꯩꯈꯥꯏ ꯇꯧꯕꯤꯈꯤ ꯂꯩꯈꯥꯏ ꯇꯧꯔꯕ ꯃꯇꯨꯡꯗ ꯑꯃꯥꯏꯕꯗꯣ ꯆꯠꯈ꯭ꯔꯤ ꯊꯣꯛꯂꯤꯕ ꯊꯧꯗꯣꯛ ꯑꯁꯤꯒꯤ ꯋꯥꯔꯤ ꯄꯨꯝꯅꯃꯛ ꯂꯩꯀꯥꯏ ꯈꯨꯜ ꯄꯨꯝꯅꯃꯛꯅ ꯇꯥꯟꯅꯈꯤ ꯃꯗꯣ ꯇꯥꯕꯗꯒꯤ ꯂꯧꯔꯤꯡꯕꯤ ꯄꯨꯝꯅꯃꯛ ꯀꯤꯗꯨꯅ ꯑꯌꯨꯛꯀꯤ ꯄꯨꯡ 9:30 ꯐꯥꯎꯕ ꯊꯕꯛ ꯁꯨꯅꯔꯕ ꯃꯇꯨꯡꯗ ꯃꯌꯨꯝꯗ ꯂꯣꯏꯅꯃꯛ ꯀꯥꯅꯔꯤ ꯑꯁꯨꯝꯅ ꯇꯧꯗꯨꯅ ꯂꯩꯔꯛꯄꯅ ꯍꯧꯖꯤꯛꯇꯤ ꯊꯥ ꯑꯃꯒꯤ ꯃꯌꯥ ꯍꯧꯖꯤꯟꯈ꯭ꯔꯤ ꯊꯣꯛꯈ꯭ꯔꯤꯕ ꯋꯥꯊꯣꯛ ꯑꯗꯨꯒꯤ ꯃꯇꯥꯡꯗꯣ ꯍꯧꯖꯤꯛꯇꯤ ꯇꯞꯅ ꯂꯣꯏꯅꯃꯛ ꯃꯌꯥꯝ ꯑꯗꯣ ꯋꯥꯔꯤ ꯑꯣꯏꯍꯧꯔꯤ ꯇꯤꯟꯀꯦ ꯂꯩꯈꯤꯗꯕ ꯃꯈꯣꯏ ꯈꯔꯗꯤ ꯌꯥꯝꯅ ꯊꯦꯡꯅ ꯑꯗꯨꯃꯛ ꯊꯕꯛ ꯁꯨꯔꯤ ꯃꯇꯧ ꯑꯁꯨꯝꯅ ꯊꯕꯛ ꯁꯨꯔꯤꯕꯁꯤꯡ ꯑꯁꯤꯒꯤ ꯃꯅꯨꯡꯗ ꯇꯤꯟꯀꯦ ꯂꯩꯈꯤꯗꯕ ꯃꯈꯣꯏ ꯈꯔ ꯌꯥꯎꯔꯛꯄꯗꯒꯤ ꯃꯤꯑꯣꯏꯕꯒꯤ ꯂꯥꯏꯕꯛ ꯍꯥꯏꯕꯁꯦ ꯇꯝꯕ ꯉꯝꯕꯖꯥꯠ ꯅꯠꯇꯦ ꯃꯈꯣꯏꯗ ꯊꯣꯛꯑꯦ ꯍꯥꯏꯗꯅ ꯑꯩꯈꯣꯏꯗ ꯊꯣꯛꯀꯗꯕ ꯅꯠꯇꯦ ꯑꯗꯨꯅ ꯑꯩꯈꯣꯏ ꯈꯔ ꯊꯕꯛꯁꯦ ꯌꯥꯡꯁꯤꯟꯅꯕ ꯁꯨꯁꯤ ꯍꯥꯏꯅꯔꯤ ꯑꯗꯨꯝꯅ ꯍꯥꯏꯔꯛꯄꯗꯒꯤ ꯃꯍꯧꯁꯥ ꯄꯨꯡ 11-12 ꯑꯗꯨꯃꯛ ꯀꯥꯕ ꯍꯧꯅꯔꯛꯈꯤ ꯃꯇꯧ ꯑꯁꯨꯝꯅ ꯂꯧꯔꯤꯡꯕꯤꯁꯤꯡ ꯑꯗꯨꯅ ꯊꯦꯡꯅ ꯊꯕꯛ ꯁꯨꯔꯛꯄ ꯑꯗꯨꯗ ꯃꯌꯥꯝꯁꯨ ꯃꯊꯪ ꯊꯕꯛ ꯁꯨꯕꯒꯤ ꯆꯠꯅꯕꯤ ꯍꯩꯔꯛꯈꯤ ꯅꯣꯡꯃ ꯅꯨꯃꯤꯗꯥꯡ ꯋꯥꯏꯔꯝꯒꯤ ꯃꯇꯝꯅꯤ ꯃꯈꯣꯏ ꯅꯨꯡꯊꯤꯜꯒꯤ ꯂꯧ ꯂꯤꯡꯕ ꯄꯨꯡꯂꯣꯏ ꯂꯣꯏꯁꯤꯜꯂꯝꯂꯁꯤ ꯍꯥꯏꯗꯨꯅ ꯑꯉꯝ ꯇꯥꯂꯝꯕꯗ ꯅꯨꯃꯤꯗꯥꯡ ꯋꯥꯏꯔꯝꯒꯤ ꯄꯨꯡ 5 ꯈꯔ ꯍꯦꯟꯖꯤꯟꯈ꯭ꯔꯕꯅꯤ ꯃꯝꯕꯅ ꯈꯝ ꯊꯦꯡꯂꯕꯅꯤ ꯍꯧꯖꯤꯛꯀꯤ ꯃꯇꯝꯗ ꯂꯥꯏ ꯇꯤꯜ ꯂꯩꯕꯁꯦ ꯊꯥꯖꯗꯕ ꯑꯃꯗꯤ ꯇꯤꯟꯈꯦꯠ ꯂꯩꯈꯦꯠꯄ ꯂꯧꯔꯤꯡꯕꯤꯁꯤꯡꯒꯤ ꯃꯔꯛꯇ ꯌꯥꯎꯈꯤꯕ ꯃꯈꯣꯏꯁꯤꯡ ꯑꯗꯨꯅ ꯍꯥꯏꯕꯒꯤ ꯃꯇꯨꯡ ꯏꯟꯅ ꯂꯧ ꯑꯗꯣꯈꯔ ꯊꯦꯡꯊꯅ ꯂꯤꯡꯂꯨꯔꯕꯅꯤ ꯃꯈꯣꯏꯅ ꯃꯃꯥꯡ ꯊꯥꯗꯨꯅ ꯍꯧꯖꯤꯛꯇꯤ ꯂꯧꯕꯨꯛ ꯂꯣꯝꯗꯒꯤ ꯀꯥꯔꯁꯤ ꯍꯥꯏꯗꯨꯅ ꯃꯌꯨꯝ ꯂꯣꯝꯗ ꯀꯥꯅꯔꯛꯂꯤ ꯑꯗꯨꯝꯅ ꯀꯥꯅꯔꯛꯄ ꯑꯗꯨꯗ ꯇꯤꯟꯀꯦ ꯂꯩꯈꯤꯗꯕꯅꯤ ꯑꯩꯈꯣꯏꯗꯤ ꯑꯐꯥꯎꯕꯤꯅꯤ ꯍꯥꯏꯗꯨꯅ ꯂꯩꯖꯔꯤꯕ ꯂꯧꯔꯤꯡꯕꯤꯁꯤꯡ ꯑꯗꯨꯅ ꯃꯇꯨꯡ ꯊꯪꯍꯜꯂꯤ ꯑꯗꯨꯒ ꯃꯃꯥꯡꯗꯅ ꯑꯩꯈꯣꯏꯗꯤ ꯂꯥꯏꯀꯤ ꯍꯥꯏꯕ ꯀꯥꯡꯕꯨ ꯑꯗꯨꯅ ꯊꯪꯗꯨꯅ ꯄꯔꯞ ꯑꯗꯨꯃꯛ ꯂꯥꯛꯂꯤ ꯋꯥꯔꯤ ꯋꯥꯇꯥꯏꯁꯨ ꯅꯨꯡꯉꯥꯏꯕ ꯁꯥꯅꯔꯤ ꯃꯈꯣꯏꯅ ꯁꯨꯝ ꯂꯥꯛꯄꯅ ꯂꯧꯌꯥꯏꯗꯒꯤ ꯂꯧꯕꯨꯛ ꯑꯗꯨꯒꯤ ꯂꯝꯕꯤꯔꯣꯝꯗ ꯀꯥꯈꯠꯂꯛꯂꯤ ꯍꯥꯏꯔꯤꯕ ꯂꯝꯕꯤ ꯑꯁꯦ ꯆꯤꯡ ꯑꯗꯨꯒꯤ ꯍꯦꯛ ꯃꯈꯣꯡꯗ ꯂꯩꯕ ꯆꯤꯡ ꯂꯝꯕꯤ ꯑꯃꯅꯤ
asumna singi chingkong da leiriba lambi adu da makhoi da magi lekai adu yongona ba laknari ngai matam adu ta ngasai gi tinki lai gi da ba laibu se thawai da ngang ki ba loring mi nupi adu na singmai adom da yengkhalu matam da kana gumba miyoi amana mamli toba adu da makhut khattuna karokli madu da nupi adu na kana no ne ada khoi bu khut khalaga kauri ba siba adom na harak pada mayam do sat chingmai adom da yengkhali adu bu kana amata di leramde matam madu ta chamenari ba mi khoi sing adu na kana di wano da kana amata su leitaba sida numidang wasilakwane karanga di phunagum siko aima kari nati ne he nangbo ada lip ima leramde ne hojik ta makhut khalaga ibu korokhi ne adum na haraga nupi adu na tingak leiringai makhoi sing adu na lao haiduna makhut pa ni sing du na pukhrei adubu hojik ta leplaga mahapu korokhiba miyoi adu na mafam marang khangdana mang khiba adu ta hanai kharaga mafam masa hainaraga leibaga nupi adu yamna kirakhi nupi ado kiman khibana masa ado thak niklaga kappa hawraklei mayamdi mana adumna tawribado kari khanjalibage haibase kari amata khangdabarina nungai ba wari kaya ma saduna magi lekai yengona ba chatli matamro da nupi ado kaplak paduta mayam to ingangna yengthorei aduga kari torobage nangbeo haiduna hangi matam aduta nupi yeduna ayamna kire hojikta ibu khut khalaga kaukhibani aduga pham khangdana mangkhri nakala madong phawdore e mana ise khut khalaga kaukrabani ai sirani nupi adugi mataw adu da mayam sing adu su pakhatpa amadi mi paiba por aduna as kaisu taroise maiba mana tanaraga ne ko gen thoga loire ka dorage namgo adom na themaga mahakpu yum jawna ba poraklei yum jawdingai gi manung yum jawda ba khakhatam ngaira ba tamadu ta nupi adugi makokte yeliba kokshat ado kanagumba amna tungdagi yalaga satlawna lemaida thadakhibagum tunglomdagi kanagumna khangyan jalai aduga koyet phigado lemaida takhri lemaidi hek takhibaga tumina leiti jara panga tingthuraklaga kanagumba ma mathakta hipchanbagi mawongda tawkhi madu ubada laiba miyam punamak pakhatladuna magi mayum jongona ba chenaraklei numidangi matamgo oibaga makoi singato gyanmen amata tarabani asumna tawringai matam aduta ikhang khanghaudana sing adugi singmai romda kanagumba miyoi kharna yamna kanna lawkhibagi makhol ama tari khonjal adu tabada laiba miyam adudi pakhatna khibana hena magi mayum jongona ba chenaraklei asumna lawring bising aduna mayum jongona ba budrung chelarakpa aduta lambida thengna pa miyoi singnasu kari torobage haiduna hangi adubu lawring bising aduna makoida thokliba thodok sing ado loina ma paw tamtuna khanghanli lawring bising adugi mateng pangduna leiramba miyoi singna mayum jongona ba thinbikhi hairiba thodok asigi wari ase lekai khul aduda leiriba mi punamakna loina mak tanakhre madudagi di mi punamak ayuk nungthilgi matam natana numidang wairamda labukumba kinakhi thodok asigi matung numit humni haukhre nongma pakpi amati sujen makhoi anigi macha nupa ahan ado magi nupi ga loina bazar da aipidi kathenda tholai pakpi amati sujingi macha nupa amati makhoi gi khulsin aduna leiriba asiga kathen ga se khara lapnai makhona chatkadori basina singa si lanthoklaga leiriba khul aduta chatlibani khul adudadi misu yanna tai duga kathel su chauna phamli aduga pakpi amati sujen makhona leiriba khul adudi misu yanna tadi duga kathin macha su leite makoi su asom thangbada leiriba khul adudagi hongaktuna masigi khul asida khunda leita rakhibani asumna yam khidraba miyam sing aduna kaithen kaba amati pot chaima leige hairabadi asom thangba khul adu tamna haibadi sing ado lalaga chatlaga kaithen macha adutagi potlam cheram sing ado leirugadoribani hairiba lambi asida pakpi amati sujen makoi anigi macha nupa ahal ado makoi su kaithen macha adutagi pochai khara leirunabagida mahaki nupi ga lonana lakli makhona laklibase ayuki matamni ayu anganbada oina kaithel ado kare hainarakpadagi makhoisu ayu anganbaduta laklibani makhoida natana lekai aduta leiriba miyoi kayasu kaithel macha adu tamna laknari pakpi ki macha nupa amati mahaki mamau makhoi ani do asum lakpana kaithel macha ado jaurabada
ꯃꯈꯣꯏꯅ ꯂꯩꯒꯗꯕ ꯄꯣꯠꯂꯝ ꯆꯩꯔꯝ ꯈꯔ ꯂꯩꯔꯤ ꯑꯗꯨꯝꯅ ꯃꯈꯣꯏꯅ ꯄꯣꯠꯂꯝ ꯆꯩꯔꯝꯁꯤꯡ ꯑꯗꯨ ꯂꯩꯔꯤꯉꯩꯒꯤ ꯃꯅꯨꯡ ꯑꯗꯨꯗ ꯏꯈꯪ ꯈꯪꯍꯧꯗꯅ ꯅꯣꯡ ꯃꯪꯁꯤꯜꯂꯛꯈꯤ ꯃꯇꯝꯗꯣ ꯑꯌꯨꯛꯀꯤ ꯄꯨꯡ 9 ꯈꯔ ꯍꯦꯜꯂꯛꯂꯤ 9 ꯇꯥꯁꯤꯜꯂꯛꯂꯕꯅꯤ ꯅꯣꯡ ꯃꯪꯁꯤꯜꯂꯛꯄꯗꯨꯗ ꯄꯥꯛꯄꯤꯒꯤ ꯃꯆꯥꯅꯨꯄꯥ ꯑꯗꯨꯅ ꯃꯍꯥꯛꯀꯤ ꯅꯨꯄꯤꯗ ꯅꯣꯡꯁꯦ ꯇꯥꯔꯛꯀꯗꯧꯔꯤ ꯅꯣꯡ ꯇꯥꯈ꯭ꯔꯕꯗꯤ ꯀꯔꯝꯕ ꯃꯇꯝꯗ ꯍꯥꯡꯒꯗꯧꯔꯤꯕꯅꯣ ꯍꯥꯏꯕ ꯈꯪꯕꯖꯥꯠ ꯅꯠꯇꯦ ꯑꯗꯨꯒꯤꯁꯨ ꯃꯊꯛꯇ ꯆꯤꯡꯈꯣꯡ ꯑꯗꯨꯒꯤ ꯂꯝꯕꯤ ꯑꯗꯣ ꯅꯣꯡ ꯇꯥꯈ꯭ꯔꯕꯗꯤ ꯆꯠꯄꯗ ꯑꯣꯟꯊꯣꯛꯅ ꯐꯔꯛ ꯇꯥꯈ꯭ꯔꯕꯅꯤ ꯑꯗꯨꯅ ꯅꯣꯡ ꯇꯥꯗ꯭ꯔꯤꯉꯩ ꯑꯁꯤꯗ ꯌꯨꯝ ꯌꯧꯍꯧꯅꯕ ꯇꯧꯔꯁꯤ ꯑꯗꯨꯅ ꯄꯣꯠꯂꯝ ꯆꯩꯔꯝꯁꯤꯡꯗꯣ ꯈꯔ ꯂꯩꯔꯕꯗꯤ ꯌꯥꯔꯦ ꯍꯥꯏꯔꯤ ꯑꯗꯨꯕꯨ ꯃꯍꯥꯛꯀꯤ ꯅꯨꯄꯤꯅ ꯂꯥꯛꯂꯤꯉꯩꯁꯤꯗ ꯄꯨꯟꯅ ꯂꯩꯁꯟꯈ꯭ꯔꯁꯤ ꯍꯥꯏꯗꯨꯅ ꯑꯍꯣꯡ ꯑꯆꯥꯎ ꯌꯦꯡꯗꯨꯅ ꯂꯩꯔꯤ ꯑꯗꯨꯝꯅ ꯇꯧꯔꯤꯉꯩ ꯍꯧꯖꯤꯛꯇꯤ ꯅꯣꯡꯁꯨ ꯃꯀꯨꯞ ꯃꯀꯨꯞ ꯇꯥꯕ ꯍꯧꯔꯛꯂꯤ ꯅꯣꯡ ꯃꯀꯨꯞ ꯃꯀꯨꯞ ꯇꯥꯔꯛꯄꯗꯨꯗ ꯄꯥꯛꯄꯤꯒꯤ ꯃꯆꯥꯅꯨꯄꯥ ꯑꯗꯨꯅ ꯃꯥꯒꯤ ꯅꯨꯄꯤꯕꯨ ꯆꯠꯂꯁꯤ ꯂꯥꯛꯑꯣ ꯍꯥꯏꯗꯨꯅ ꯒꯤꯔꯤ ꯒꯤꯔꯤ ꯇꯛꯄꯗꯒꯤ ꯃꯍꯥꯛꯀꯤ ꯅꯨꯄꯤ ꯑꯗꯨꯅꯁꯨ ꯍꯣꯏꯁꯦ ꯍꯥꯏꯗꯨꯅ ꯃꯈꯣꯏ ꯑꯅꯤ ꯄꯨꯟꯅ ꯂꯥꯛꯃꯤꯟꯅꯔꯤ ꯃꯈꯣꯏꯅ ꯆꯠꯂꯝꯗꯥꯏꯒꯤ ꯃꯇꯝ ꯑꯗꯨꯗ ꯃꯤꯑꯣꯏ ꯀꯌꯥ ꯑꯃꯁꯨ ꯅꯣꯡ ꯊꯨꯞꯂꯤꯕꯅꯤ ꯍꯥꯏꯗꯨꯅ ꯀꯩꯊꯦꯜ ꯃꯆꯥ ꯑꯗꯨꯗ ꯂꯩꯍꯧꯔꯤ ꯄꯥꯛꯄꯤꯒꯤ ꯃꯆꯥꯅꯨꯄꯥ ꯑꯃꯗꯤ ꯃꯃꯧ ꯅꯨꯄꯤ ꯑꯗꯨꯁꯨ ꯃꯌꯨꯝꯂꯣꯝꯗ ꯊꯨꯅ ꯌꯥꯡꯅ ꯌꯧꯈ꯭ꯔꯁꯤ ꯅꯣꯡ ꯇꯥꯈ꯭ꯔꯕꯗꯤ ꯆꯤꯡ ꯂꯝꯕꯤ ꯑꯗꯣ ꯀꯌꯥ ꯅꯨꯡꯉꯥꯏꯇꯕꯅꯤ ꯍꯥꯏꯅꯔꯗꯨꯅ ꯃꯈꯣꯏ ꯑꯅꯤꯗꯣ ꯄꯔꯞ ꯄꯔꯞ ꯂꯥꯛꯂꯤ ꯊꯤꯂꯤ ꯊꯤꯂꯤ ꯑꯁꯨꯝ ꯇꯥꯔꯝꯕꯗꯒꯤ ꯅꯣꯡ ꯑꯗꯣ ꯌꯥꯝꯅ ꯀꯟꯅ ꯍꯩꯊꯔꯛꯂꯤ ꯅꯣꯡ ꯆꯨꯊꯔꯛꯄ ꯑꯗꯨꯅ ꯄꯥꯛꯄꯤꯒꯤ ꯃꯆꯥꯅꯨꯄꯥ ꯑꯍꯜ ꯑꯗꯨꯒ ꯃꯃꯧ ꯅꯨꯄꯤ ꯑꯍꯜ ꯑꯗꯨꯒꯗꯣ ꯆꯣꯠꯂꯤ ꯅꯣꯡ ꯆꯣꯠꯆꯔꯕꯁꯨ ꯆꯣꯠꯆꯅ ꯃꯈꯣꯏ ꯑꯅꯤꯗꯣ ꯒꯝ ꯒꯝ ꯃꯌꯨꯝ ꯌꯧꯅꯕ ꯂꯥꯛꯂꯤ ꯑꯁꯨꯝꯅ ꯌꯥꯝꯅ ꯀꯟꯅ ꯅꯣꯡ ꯇꯥꯕ ꯃꯔꯛ ꯑꯗꯨꯗ ꯆꯠꯂꯤꯉꯩ ꯍꯧꯖꯤꯛꯇꯤ ꯆꯤꯡ ꯑꯗꯨꯒꯤ ꯆꯤꯡꯈꯣꯡ ꯑꯗꯨ ꯌꯧꯁꯤꯜꯂꯛꯂꯤ ꯆꯤꯡꯈꯣꯡ ꯑꯗꯨ ꯌꯧꯁꯤꯜꯂꯛꯂꯕꯗ ꯄꯥꯛꯄꯤꯒꯤ ꯃꯆꯥꯅꯨꯄꯥ ꯑꯗꯨꯒꯤ ꯃꯥꯒꯤ ꯅꯨꯄꯤ ꯑꯣꯏꯅ ꯂꯩꯔꯤꯕ ꯄꯥꯛꯄꯤꯒꯤꯅ ꯃꯃꯧ ꯑꯍꯟ ꯑꯗꯨꯅ ꯇꯥꯃꯣ ꯅꯣꯡꯅ ꯅꯣꯡ ꯇꯥꯕꯅꯦ ꯑꯁꯤꯒꯤ ꯆꯤꯡ ꯂꯝꯕꯤ ꯐꯥꯎꯗꯣꯏꯁꯦ ꯑꯩꯗꯤ ꯑꯣꯟꯊꯣꯛꯅ ꯇꯟꯈ꯭ꯔꯦꯗ ꯉꯁꯥꯏꯅ ꯑꯩꯅ ꯅꯣꯡ ꯇꯥꯗ꯭ꯔꯤꯉꯩꯗ ꯆꯠꯂꯨꯔꯁꯤ ꯍꯥꯏꯕꯗꯨꯗꯤ ꯅꯪ ꯌꯥꯈꯤꯕ꯭ꯔꯣ ꯑꯁ ꯄꯣꯠ ꯆꯩꯁꯤꯡꯁꯨꯅꯦ ꯉꯥꯏꯍꯥꯛꯇ ꯂꯥꯛꯄ ꯉꯝꯕ ꯅꯠꯇꯦ ꯂꯝꯕꯤꯁꯤꯗꯒ ꯃꯔꯣꯜ ꯑꯃ ꯅꯥꯇꯩ ꯆꯥꯗꯕꯅꯦ ꯐꯔꯦꯁꯦ ꯆꯠꯂꯕ ꯍꯥꯏꯕꯗꯨꯅꯤ ꯑꯁꯨꯛ ꯉꯥꯜꯂꯤꯕꯁꯤꯗꯤ ꯑꯗꯨꯒꯤꯁꯨ ꯃꯊꯛꯇ ꯍꯧꯖꯤꯛ ꯑꯌꯨꯛꯅꯤ ꯃꯐꯝ ꯑꯁꯤꯗ ꯇꯧꯋꯦ ꯍꯥꯏꯔꯤꯕꯗꯨꯗꯤ ꯅꯨꯃꯤꯠ ꯆꯞ ꯌꯨꯡꯕꯒꯨꯝꯕ ꯑꯗꯒꯤ ꯅꯨꯃꯤꯗꯥꯡꯒꯨꯝꯕꯗ ꯑꯗꯨꯛ ꯇꯧꯕꯒꯤ ꯋꯥꯅꯤ ꯑꯌꯨꯛꯇꯗꯤ ꯀꯩꯁꯨ ꯇꯧꯔꯝꯃꯣꯏꯗ ꯑꯁꯨꯝꯅ ꯃꯈꯣꯏ ꯑꯅꯤꯅ ꯋꯥꯔꯤ ꯁꯥꯟꯅ ꯆꯠꯂꯤꯉꯩ ꯆꯤꯡ ꯑꯗꯣꯝꯗꯒꯤ ꯌꯥꯝꯅ ꯆꯥꯎꯕ ꯅꯨꯡꯗꯨꯡꯒꯨꯝꯕ ꯑꯃ ꯑꯣꯟꯊꯔꯛꯄꯒꯤ ꯑꯀꯟꯕ ꯁꯥꯎꯍꯨꯝ ꯑꯃ ꯇꯥꯔꯛꯈꯤ ꯁꯥꯎꯍꯨꯝ ꯑꯗꯨꯅ ꯀꯟꯃꯟꯈꯤꯕꯅ ꯂꯩꯃꯥꯏ ꯑꯗꯣ ꯗꯪ ꯗꯪ ꯅꯤꯛꯂꯤ ꯂꯩꯃꯥꯏ ꯅꯤꯛꯄ ꯃꯈꯩ ꯑꯣꯟꯊꯔꯛꯂꯤꯕ ꯅꯨꯡꯖꯥꯎ ꯅꯨꯡꯗꯨꯝ ꯑꯗꯣ ꯃꯈꯣꯏ ꯑꯅꯤꯒꯤ ꯃꯊꯛꯇ ꯇꯥꯁꯤꯜꯂꯛꯂꯕꯗꯤ ꯃꯈꯣꯏ ꯑꯅꯤ ꯁꯣꯏꯗꯅ ꯁꯤꯔꯒꯅꯤ ꯑꯗꯨꯅ ꯑꯩꯈꯣꯏ ꯑꯅꯤ ꯊꯨꯅ ꯌꯥꯡꯅ ꯆꯠꯍꯧꯔꯁꯤ ꯅꯠꯇ꯭ꯔꯒꯅ ꯍꯜꯂꯁꯤ ꯍꯥꯏꯗꯨꯅ ꯃꯈꯣꯏ ꯑꯅꯤꯗꯣ ꯆꯔꯥꯡꯅꯗꯨꯅ ꯆꯠꯂꯤ ꯑꯁꯣꯝꯅ ꯃꯈꯣꯏ ꯑꯅꯤꯗꯣ ꯆꯠꯂꯤꯉꯩ ꯃꯇꯝ ꯑꯗꯨꯗ ꯃꯈꯣꯏ ꯑꯅꯤꯒꯤ ꯃꯄꯥ ꯇꯝꯅ ꯌꯥꯝꯅ ꯆꯥꯎꯔꯕ ꯅꯨꯡꯗꯨꯝ ꯑꯃ ꯅꯥꯟꯊꯔꯛꯄꯒꯨꯝ ꯎꯄꯥꯜ ꯋꯥꯄꯥꯜ ꯅꯥꯄꯤ ꯁꯤꯡꯅꯥꯡ ꯃꯣꯡꯁꯣꯡ ꯑꯗꯣ ꯁꯣꯔꯣꯠ ꯅꯩꯈꯥꯏꯗꯨꯅ ꯆꯦꯟꯊꯔꯛꯏ ꯑꯗꯨꯝꯅ ꯇꯧꯔꯛꯄ ꯑꯗꯨꯗ ꯄꯥꯛꯄꯤꯒꯤ ꯃꯆꯥꯅꯨꯄꯥ ꯑꯃꯗꯤ ꯃꯃꯧ ꯅꯨꯄꯤ ꯑꯗꯣ ꯖꯒꯥ ꯑꯃꯠꯇ ꯂꯣꯠꯅꯅꯕꯒꯤꯗꯃꯛꯇ ꯌꯥꯝꯅ ꯀꯟꯅ ꯍꯣꯠꯅꯔꯛꯏ ꯑꯗꯨꯝꯅ ꯃꯈꯣꯏꯗ ꯂꯩꯔꯤꯉꯩ ꯃꯈꯣꯏ ꯑꯅꯤꯒꯤ ꯃꯃꯥꯡꯃꯛꯇꯗ ꯆꯥꯎꯔꯕ ꯃꯤ 3-4ꯅ ꯀꯣꯟꯕꯗ ꯊꯨꯡꯂꯔꯣꯏꯗꯕ ꯃꯇꯨꯝ ꯍꯥꯏꯔꯞ ꯇꯥꯕ ꯅꯨꯡ ꯑꯃ ꯕꯨꯗ꯭ꯔꯣꯛ ꯑꯣꯟꯊꯔꯛꯂꯒ ꯃꯈꯣꯏ ꯑꯅꯤꯕꯨ ꯌꯥꯝꯅ ꯁꯥꯐꯨ ꯀꯟꯅ ꯊꯣꯝꯖꯤꯟꯕꯗꯒꯤ ꯃꯈꯣꯏ ꯂꯩꯃꯥꯏꯗ ꯍꯥꯏꯗꯣꯛꯇꯨꯅ ꯇꯥꯈꯤ ꯃꯇꯝ ꯑꯗꯨꯗ ꯄꯥꯛꯄꯤꯒꯤ ꯃꯆꯥꯅꯨꯄꯥ ꯑꯗꯨꯅ ꯃꯁꯥꯗꯣ ꯏꯉꯛ ꯉꯛꯅ ꯐꯨꯛ ꯍꯧꯒꯠꯂꯛꯏ ꯑꯁꯨꯝꯅ ꯃꯍꯥꯛꯅ ꯐꯨꯛ ꯍꯧꯒꯠꯂꯛꯄ ꯃꯇꯝꯗꯗꯤ ꯃꯍꯥꯛꯀꯤ ꯑꯀꯣꯏꯕꯗ ꯅꯨꯡꯗꯨꯝ ꯑꯗꯣ ꯂꯩꯔꯝꯗ꯭ꯔꯤ ꯑꯗꯨꯒ ꯃꯍꯥꯛꯀꯤ ꯃꯁꯥ ꯑꯁꯤꯁꯨ ꯀꯔꯤꯁꯨ ꯇꯧꯔꯝꯗꯦ ꯃꯥꯒ ꯆꯞ ꯃꯥꯟꯅꯅ ꯄꯥꯛꯄꯤꯒꯤ ꯃꯃꯧ ꯅꯨꯄꯤ ꯑꯗꯨꯁꯨ ꯍꯧꯒꯠꯂꯛꯏ ꯑꯗꯨꯗꯨꯒ ꯃꯍꯥꯛꯅ ꯃꯍꯥꯛꯀꯤ ꯃꯁꯥ ꯃꯎꯗ ꯌꯦꯡꯂꯨꯕ ꯃꯇꯝꯗꯗꯤ ꯀꯔꯤꯃꯠꯇ ꯑꯇꯦꯛ ꯑꯀꯥꯏ ꯊꯣꯛꯄ ꯅꯠꯇꯅ ꯏ ꯐꯥꯎꯕ ꯊꯣꯛꯂꯝꯗꯦ ꯑꯗꯨꯃꯥꯏꯅ ꯇꯧꯔꯛꯄ ꯑꯁꯤꯗ ꯄꯥꯛꯄꯤꯒꯤ ꯃꯆꯥꯅꯨꯄꯥ ꯑꯃꯗꯤ ꯃꯍꯥꯛꯀꯤ ꯅꯨꯄꯤ ꯑꯗꯨꯅ ꯍꯥꯏꯅꯩ ꯑꯩꯈꯣꯏ ꯑꯅꯤꯁꯦ ꯊꯋꯥꯏ ꯃꯤꯔꯦꯜ ꯑꯣꯜꯂꯕꯅꯤ ꯑꯗꯨꯛ ꯆꯥꯎꯈ꯭ꯔꯕ ꯅꯨꯡꯗꯨꯝ ꯑꯗꯨꯅ ꯄꯨꯗ꯭ꯔꯣꯛ ꯅꯩꯈꯥꯏꯔꯒ ꯆꯠꯈꯤꯕꯗ ꯑꯩꯈꯣꯏꯗꯤ ꯁꯣꯔ ꯐꯨꯟꯗꯨꯅ ꯑꯗꯨꯃꯛ ꯊꯋꯥꯏ ꯃꯥꯡꯂꯕꯅꯤ ꯑꯩꯈꯣꯏ ꯑꯅꯤꯅ ꯒ꯭ꯌꯥꯟ ꯇꯥꯔꯛꯄꯗ ꯅꯨꯡꯗꯨꯝ ꯑꯁꯤꯒꯤ ꯃꯅꯥꯛꯇ ꯂꯩꯔꯝꯂꯤꯕ ꯑꯁꯤꯅꯗꯤ ꯑꯩꯈꯣꯏ ꯑꯅꯤꯁꯦ ꯂꯩꯔꯝꯂꯦꯟꯗ ꯌꯧꯔꯕꯅꯤ ꯍꯥꯏꯗꯨꯅ ꯍꯥꯏꯅꯔꯤ ꯃꯇꯝ ꯑꯗꯨꯗ ꯄꯥꯛꯄꯤꯒꯤ ꯃꯆꯥꯅꯨꯄꯥ ꯑꯗꯨꯅ ꯇꯥꯅꯤꯡꯗꯦꯍꯩ ꯂꯩꯔꯝꯂꯦꯟꯁꯤꯕꯨ ꯄꯪꯆꯠꯇ ꯆꯠꯄ ꯌꯥꯕꯩ ꯇꯥꯏꯞꯇ ꯑꯁꯨꯝꯅ ꯍꯥꯏꯔꯒ ꯄꯥꯛꯄꯤꯒꯤ ꯃꯃꯧ ꯅꯨꯄꯤ ꯑꯗꯨꯗ ꯃꯥꯒꯤ ꯃꯆꯥꯅꯨꯄꯥꯅ ꯈꯨꯖꯤꯟꯅ ꯀꯛ ꯂꯥꯎꯅ ꯁꯤꯛꯏ ꯃꯇꯝ ꯑꯗꯨꯗ ꯄꯥꯛꯄꯤꯒꯤ ꯃꯃꯧ ꯅꯨꯄꯤ ꯑꯍꯜ ꯑꯗꯣ ꯋꯥꯈꯜ ꯈꯪꯂꯥꯛ ꯂꯥꯛꯄꯒꯨꯝ ꯀꯩꯅꯣ ꯁꯤꯗꯤ ꯑꯩꯅ ꯇꯧꯔꯤꯕꯗꯣ ꯅꯪꯁꯤ ꯑꯁꯤꯕ ꯊꯋꯥꯏ ꯅꯠꯇꯦ ꯍꯥꯏꯕꯗꯨ ꯇꯥꯛꯂꯤꯕꯅꯤ ꯈꯨꯖꯤꯟꯅ ꯁꯤꯛꯄ ꯆꯪꯂꯤꯗꯨꯅꯗꯤ ꯅꯪꯁꯤ ꯑꯁꯤꯕ ꯊꯋꯥꯏ ꯅꯠꯇꯦ ꯍꯥꯏꯔꯤꯕꯅꯤꯅꯦ ꯑꯗꯨꯝꯅ ꯃꯈꯣꯏ ꯑꯅꯤꯅ ꯋꯥꯔꯤ ꯁꯥꯟꯅꯔꯤꯉꯩ ꯑꯃꯨꯛꯀꯁꯨ ꯆꯤꯡꯗꯨꯝ ꯑꯗꯨꯗ
ꯌꯥꯝꯅ ꯆꯥꯎꯕ ꯆꯤꯡꯆꯤꯞ ꯃꯆꯥ ꯑꯃ ꯑꯣꯟꯊꯔꯛꯈꯤꯕꯒꯤ ꯃꯈꯣꯜ ꯇꯥꯔꯛꯈꯤ꯫ ꯑꯗꯨꯝꯅ ꯇꯧꯔꯛꯄꯗꯨꯗꯗꯤ ꯄꯥꯛꯄꯤꯒꯤ ꯃꯆꯥꯅꯨꯄꯥ ꯑꯃꯗꯤ ꯃꯃꯧ ꯅꯨꯄꯤꯗꯣ ꯍꯟꯇꯛꯃꯨꯛꯇꯤ ꯑꯩꯈꯣꯏ ꯍꯤꯡꯒꯗꯕ ꯃꯥꯟꯗ꯭ꯔꯦ ꯆꯦꯜꯂꯨ ꯍꯥꯏꯗꯨꯅ ꯃꯈꯣꯏ ꯑꯅꯤꯁꯦ ꯅꯣꯡ ꯃꯔꯛ ꯑꯗꯨꯗ ꯈꯨꯗꯨꯞ ꯊꯥꯗꯨꯅ ꯆꯦꯜꯂꯛꯈꯤ꯫ ꯃꯈꯣꯏꯅ ꯑꯗꯨꯝꯅ ꯆꯦꯜꯂꯛꯄ ꯃꯇꯝ ꯑꯗꯨꯗ ꯄꯥꯛꯄꯤꯒꯤ ꯃꯆꯥꯅꯨꯄꯥ ꯑꯗꯨꯒꯤ ꯃꯅꯪꯒꯟꯗ ꯀꯅꯥꯒꯨꯝꯕ ꯑꯃꯅ ꯄꯥꯏꯔꯒ ꯆꯤꯡꯂꯤꯕꯗꯣ ꯃꯍꯥꯛ ꯈꯪꯂꯨꯕꯗ ꯄꯥꯈꯠꯈꯤꯕꯅ ꯂꯣꯏꯔꯦ꯫ ꯃꯇꯝ ꯑꯗꯨꯗ ꯄꯥꯛꯄꯤꯒꯤ ꯃꯆꯥꯅꯨꯄꯥ ꯑꯗꯨꯅ ꯑꯩꯕꯨ ꯊꯥꯗꯣꯛꯎ, ꯀꯔꯤꯒꯤꯅꯣ ꯑꯩꯕꯨ ꯐꯥꯔꯤꯕꯣ? ꯆꯦꯟꯕꯗ ꯂꯨꯝꯃꯤ꯫ ꯑꯗꯨꯝꯅ ꯍꯥꯏꯔꯨꯕꯗ ꯐꯥꯔꯝꯕꯗꯣ ꯈꯪꯊꯥ ꯊꯥꯗꯣꯔꯛꯏ꯫ ꯑꯗꯨꯝꯅ ꯈꯪꯊꯥ ꯊꯥꯗꯣꯔꯛꯄꯗꯨꯗ ꯄꯥꯛꯄꯤꯒꯤ ꯃꯆꯥꯅꯨꯄꯥꯗꯣ ꯈꯪꯆꯦꯟ ꯆꯦꯟꯕꯗꯒꯤ ꯅꯣꯡꯒ ꯇꯥꯈꯤꯕꯒ ꯂꯩꯈꯣꯝꯂꯒ ꯊꯣꯛꯄꯒ ꯆꯕꯨꯛ ꯐꯅꯥꯝ ꯁꯥꯡꯅ ꯆꯦꯜꯂꯝꯂꯕ ꯃꯇꯨꯡꯗ ꯃꯍꯥꯛ ꯎꯄ꯭ꯔꯥꯡ ꯎꯞꯁꯤꯟꯗꯨꯅ ꯇꯨꯁꯜꯂꯤ꯫ ꯂꯥꯏꯕꯛ ꯊꯤꯕ ꯍꯥꯏꯕꯗꯨꯅꯤ, ꯃꯍꯥꯛꯅ ꯎꯞꯁꯜꯂꯒ ꯇꯨꯁꯟꯕ ꯑꯗꯨꯗ ꯃꯍꯥꯛꯀꯤ ꯈꯗꯥꯡꯅ ꯂꯩꯃꯥꯏꯗ ꯁꯥꯐꯨ ꯀꯟꯅ ꯌꯩꯕꯗꯒꯤ ꯃꯍꯥꯛ ꯑꯗꯣ ꯈꯗꯥꯡ ꯀꯥꯏꯔꯦ꯫ ꯑꯗꯨꯝꯅ ꯇꯧꯔꯛꯄꯗꯨꯗ ꯄꯥꯛꯄꯤꯒꯤ ꯃꯆꯥꯅꯨꯄꯥꯗꯣ ꯂꯥꯎ ꯈꯣꯡꯗꯨꯅ ꯀꯞꯂꯤ꯫ ꯑꯗꯨꯝꯅ ꯃꯍꯥꯛꯅ ꯂꯥꯎ ꯈꯣꯡꯗꯨꯅ ꯀꯞꯂꯤꯉꯩ ꯃꯇꯝ ꯑꯗꯨꯗ ꯃꯍꯥꯛꯀꯤ ꯅꯨꯄꯤꯗꯣ ꯌꯥꯝꯅ ꯄꯥꯈꯠꯅ ꯆꯪꯁꯤꯜꯂꯛꯇꯨꯅ ꯃꯥꯕꯨ ꯌꯨꯝꯗ ꯄꯨꯅꯕꯒꯤꯗꯃꯛꯇ ꯌꯥꯝꯅ ꯀꯟꯅ ꯍꯣꯠꯅꯔꯤ꯫ ꯑꯗꯨꯝꯅ ꯃꯈꯣꯏ ꯑꯅꯤꯅ ꯆꯠꯁꯤꯜꯂꯛꯑꯣ ꯍꯥꯏꯗꯨꯅ ꯂꯥꯡꯗꯨꯅ ꯂꯩꯔꯤꯉꯩ ꯃꯇꯝ ꯑꯗꯨꯗ ꯄꯥꯛꯄꯤꯒꯤ ꯃꯆꯥꯅꯨꯄꯥ ꯑꯗꯨꯒꯤ ꯃꯈꯣꯡ ꯑꯗꯨꯗ ꯀꯅꯥꯒꯨꯝꯕ ꯑꯃꯅ ꯄꯥꯏꯔꯒ ꯂꯣꯛꯄꯥꯛꯂꯣꯝꯗ ꯁꯣꯔꯣ ꯆꯤꯡꯊꯈꯤ꯫ ꯑꯗꯨꯝꯅ ꯆꯤꯡꯊꯈꯤꯕ ꯑꯗꯨꯗ ꯄꯥꯛꯄꯤꯒꯤ ꯃꯍꯥꯛꯀꯤ ꯃꯃꯧ ꯅꯨꯄꯤ ꯑꯗꯨꯅꯁꯨ ꯃꯍꯥꯛꯄꯨ ꯄꯥꯏꯗꯨꯅ ꯌꯥꯜꯂꯔꯤ꯫ ꯑꯗꯨꯝꯅ ꯃꯍꯥꯛꯅ ꯄꯥꯏꯔꯒ ꯌꯥꯜꯂꯨꯕ ꯃꯇꯝ ꯑꯗꯨꯗ ꯀꯅꯥꯒꯨꯝꯕ ꯑꯃꯅ ꯃꯉꯣꯟꯗ ꯌꯥꯝꯅ ꯀꯟꯅ ꯀꯥꯎꯊꯣꯔꯛꯄꯗꯒꯤ ꯄꯥꯛꯄꯤꯒꯤ ꯃꯃꯧ ꯅꯨꯄꯤꯗꯣ ꯁꯣꯔꯣꯛꯀꯤ ꯂꯩꯈꯣꯝ ꯃꯔꯛ ꯑꯗꯨꯗ ꯎꯞꯁꯤꯟꯗꯨꯅ ꯂꯣꯡꯈꯥꯛꯂꯣꯟꯅ ꯊꯔꯣ ꯑꯣꯟꯗꯨꯅ ꯇꯥꯈꯤ꯫ ꯃꯁꯤꯗꯒꯤꯗꯤ ꯄꯥꯛꯄꯤꯒꯤ ꯃꯃꯧ ꯅꯨꯄꯤꯗꯣ ꯐꯨꯛ ꯍꯧꯒꯠꯇꯨꯅ ꯃꯥꯒꯤ ꯃꯄꯨꯔꯣꯏꯕꯕꯨ ꯀꯣꯏꯊꯤ ꯊꯤꯔꯛꯄꯗ ꯎꯕ ꯐꯪꯕ ꯀꯧꯕ ꯂꯩꯈꯤꯗ꯭ꯔꯦ꯫ ꯀꯟꯅ ꯀꯧꯔꯕꯁꯨ ꯈꯨꯝꯂꯛꯇꯕ ꯑꯗꯨꯗ ꯀꯤꯕ ꯑꯃꯗꯤ ꯄꯥꯈꯠꯄ ꯑꯁꯨꯝ ꯍꯦꯟꯒꯠꯂꯛꯂꯤ꯫ ꯇꯥꯟꯖꯥ ꯑꯗꯨꯃꯛꯇꯗ ꯅꯣꯡꯁꯨ ꯀꯟꯅ ꯈꯥꯛꯂꯛꯂꯤ꯫ ꯅꯣꯡ ꯈꯥꯛꯂꯛꯄꯒꯤ ꯑꯍꯧꯕ ꯃꯈꯣꯜ ꯑꯗꯨꯅ ꯄꯥꯛꯄꯤꯒꯤ ꯃꯃꯧ ꯅꯨꯄꯤ ꯑꯗꯣ ꯀꯤꯔꯛꯂꯗꯨꯅ ꯃꯌꯨꯝꯂꯣꯝꯗ ꯆꯠꯂꯒ ꯃꯍꯥꯛꯀꯤ ꯃꯄꯨꯔꯣꯏꯕꯗꯣ ꯃꯐꯝ ꯃꯔꯥꯡ ꯈꯪꯗꯅ ꯃꯥꯡꯈꯤꯕꯒꯤ ꯄꯥꯎ ꯑꯁꯦ ꯇꯝꯂꯨꯔꯒꯦ ꯈꯜꯂꯗꯨꯅ ꯃꯍꯥꯛ ꯌꯨꯝꯂꯣꯝꯗ ꯑꯣꯏꯅ ꯀꯞꯇꯨꯅ ꯆꯦꯜꯂꯛꯂꯤ꯫ ꯑꯁꯨꯝꯅ ꯃꯍꯥꯛꯅ ꯀꯞꯇꯨꯅ ꯆꯦꯜꯂꯛꯂꯕ ꯃꯇꯨꯡꯗ ꯄꯥꯛꯄꯤ ꯑꯃꯗꯤ ꯁꯨꯖꯦꯟ ꯑꯗꯨ ꯅꯠꯇꯅ ꯂꯩꯀꯥꯏ ꯑꯗꯨ ꯂꯩꯕ ꯃꯤ ꯄꯨꯝꯅꯃꯛꯇ ꯄꯥꯎ ꯑꯗꯣ ꯇꯝꯕꯗꯒꯤ ꯍꯧꯖꯤꯛꯇꯤ ꯃꯤꯑꯣꯏ 20-30ꯃꯨꯛ ꯍꯧꯅꯔꯒ ꯃꯐꯝ ꯑꯗꯨꯋꯥꯏꯗ ꯄꯥꯛꯄꯤꯒꯤ ꯃꯆꯥꯅꯨꯄꯥ ꯑꯗꯨꯕꯨ ꯊꯤꯕ ꯂꯥꯛꯈꯤ꯫ ꯃꯇꯝꯁꯦ ꯅꯣꯡꯁꯨ ꯌꯥꯝꯅ ꯀꯟꯅ ꯆꯨꯔꯤꯉꯩ ꯃꯇꯝꯅꯤ, ꯈꯥꯛꯄ ꯂꯥꯎꯕꯁꯨ ꯂꯦꯞꯇꯦ꯫ ꯑꯁꯨꯝꯅ ꯃꯌꯥꯝ ꯂꯥꯛꯂꯤꯉꯩ ꯃꯅꯨꯡ ꯑꯗꯨꯗ ꯁꯣꯝꯗꯅ ꯀꯝꯗꯧꯔꯤ ꯄꯥꯛꯄꯤꯒꯤ ꯃꯆꯥꯅꯨꯄꯥ ꯑꯗꯣ ꯂꯧꯕꯨꯛꯀꯤ ꯂꯧꯔꯤ ꯀꯥꯆꯤꯜ ꯑꯃꯗ ꯃꯍꯥꯛꯇꯣ ꯎꯞꯁꯤꯠ ꯁꯤꯠꯇꯨꯅ ꯆꯠꯂꯤ꯫ ꯃꯍꯥꯛꯅ ꯎꯞꯁꯤꯠ ꯁꯤꯠꯇꯨꯅ ꯆꯠꯂꯤꯕꯁꯤ ꯂꯣꯛꯄꯥꯛ ꯑꯗꯨꯗ ꯃꯤꯑꯣꯏ ꯃꯨꯁꯤꯟ ꯃꯨꯕ ꯀꯌా ꯑꯃ ꯆꯦꯟꯗꯨꯅ ꯑꯃꯗꯤ ꯃꯈꯣꯡ ꯑꯗꯨꯅ ꯂꯧꯍꯣꯟ ꯃꯊꯛ ꯑꯗꯨꯗ ꯀꯣꯏꯄꯥꯏ ꯄꯥꯏꯗꯨꯅ ꯁꯥꯟꯅꯕꯅ ꯂꯩꯔꯤꯕꯗꯣ ꯎꯔꯨꯕꯗ ꯃꯍꯥꯛ ꯀꯤꯃꯜꯂꯗꯨꯅ ꯃꯌꯨꯝꯂꯣꯝꯗ ꯆꯠꯂꯤꯕꯅꯤ ꯍꯥꯏꯗꯨꯅ ꯎꯄ꯭ꯔꯥꯡ ꯎꯞꯇꯨꯅ ꯁꯤꯠꯇꯨꯅ ꯂꯧꯔꯤ ꯀꯥꯆꯤꯟꯗ ꯆꯠꯂꯤꯕꯅꯤ꯫ ꯃꯍꯥꯛꯅ ꯆꯠꯂꯤꯕ ꯑꯁꯤꯗ ꯂꯩꯈꯣꯝꯁꯨ ꯂꯣꯏꯅꯃꯛ ꯇꯩꯔꯤ, ꯑꯗꯨꯒ ꯂꯧꯁꯨ ꯐꯅ ꯌꯥꯝꯅ ꯅꯩꯈꯥꯏꯔꯕꯅꯤ꯫ ꯑꯁꯨꯝꯅ ꯇꯧꯅꯔꯤꯉꯩ ꯃꯍꯥꯛꯀꯤ ꯃꯈꯣꯡ ꯑꯗꯣ ꯀꯅꯥꯒꯨꯝꯕ ꯑꯃꯅ ꯇꯨꯡꯂꯣꯝꯗꯒꯤ ꯇꯥꯞ ꯂꯥꯎꯅ ꯄꯥꯏꯔꯛꯏ꯫ ꯄꯥꯛꯄꯤꯒꯤ ꯃꯆꯥꯅꯨꯄꯥ ꯈꯪꯄ꯭ꯔꯦꯛ ꯈꯪꯗꯨꯅ ꯇꯨꯡꯗ ꯑꯃꯨꯛ ꯌꯦꯡꯊꯣꯛꯂꯨꯏ꯫ ꯃꯇꯝ ꯑꯗꯨꯗꯗꯤ ꯃꯁꯝ ꯃꯅꯥ ꯏꯐꯥ ꯐꯥꯕ, ꯃꯃꯤꯠꯅ ꯉꯧꯔꯣꯛ ꯉꯧꯅ ꯄꯥꯡꯕ ꯅꯨꯄꯤ ꯑꯃ ꯃꯐꯤ ꯃꯔꯣꯟ ꯑꯃꯠꯇ ꯌꯥꯎꯗꯅ ꯃꯨꯁꯤꯟ ꯃꯨꯅ ꯃꯁꯥꯗꯣ ꯃꯩꯅ ꯆꯥꯛꯊꯦꯛꯈꯤꯕꯒꯤ ꯄꯨꯡꯀꯥ ꯀꯥꯊꯦꯛꯂꯒ ꯄꯥꯛꯄꯤꯒꯤ ꯃꯆꯥꯅꯨꯄꯥꯒꯤ ꯃꯈꯣꯡ ꯑꯗꯨꯗ ꯄꯥꯏꯔꯒ ꯂꯩꯔꯝꯂꯤ꯫ ꯃꯗꯨ ꯎꯕꯗ ꯃꯍꯥꯛꯇꯤ ꯄꯥꯈꯠꯃꯟꯈꯤꯕꯅ ꯕꯨꯗꯨꯡ ꯆꯦꯟꯈꯤꯅꯕ ꯍꯣꯠꯅꯩ꯫ ꯃꯈꯣꯡꯗꯣ ꯐ꯭ꯔꯪ ꯀꯥꯎꯔꯤ, ꯑꯗꯨꯕꯨ ꯅꯥꯟꯊꯣꯛꯄ ꯉꯝꯂꯝꯗꯦ꯫ ꯃꯁꯤꯗꯒꯤꯗꯤ ꯃꯍꯥꯛ ꯂꯣꯛꯄꯥꯛ ꯑꯗꯨꯗ ꯁꯣꯔꯣ ꯂꯥꯛꯇꯨꯅ ꯁꯨꯝ ꯆꯤꯡꯈ꯭ꯔꯒ ꯂꯧ ꯑꯗꯨꯒꯤ ꯃꯇꯥꯏꯗ ꯂꯩꯔꯤꯕ ꯂꯝꯕꯤ ꯑꯗꯨꯒꯤ ꯍꯦꯛ ꯅꯥꯀꯟꯗ ꯂꯩꯔꯤꯕ ꯆꯤꯡꯖꯥꯎ ꯑꯗꯨꯗ ꯃꯍꯥꯛꯄꯨ ꯁꯣꯔꯣ ꯂꯥꯛꯇꯨꯅ ꯂꯩꯈꯣꯝ ꯂꯩꯅꯥꯡ ꯅꯥꯄꯤ ꯁꯤꯡꯅꯥꯡ ꯎꯇꯦꯛ ꯋꯥꯇꯦꯛ ꯃꯔꯛꯇꯨꯗ ꯆꯤꯡꯈꯠꯈꯤ꯫ ꯑꯗꯨꯝꯅ ꯇꯧꯔꯛꯄ ꯑꯗꯨꯗ ꯄꯥꯛꯄꯤꯒꯤ ꯃꯆꯥꯅꯨꯄꯥ ꯑꯗꯨꯅ ꯂꯥꯎꯅꯕ ꯀꯟꯅ ꯍꯣꯠꯅꯈꯤ, ꯑꯗꯨꯕꯨ ꯃꯍꯥꯛ ꯂꯥꯎꯕꯗꯣ ꯉꯝꯂꯝꯗꯦ꯫ ꯃꯍꯥꯛ ꯈꯣꯟꯁꯤ ꯆꯠꯇꯨꯅ ꯃꯈꯣꯜ ꯌꯥꯝꯅ ꯍꯧꯔꯝꯗꯦ꯫ ꯃꯁꯤꯗꯒꯤꯗꯤ ꯃꯍꯥꯛꯅ ꯃꯅꯥꯛ ꯑꯗꯨꯋꯥꯏꯗ ꯅꯨꯡꯒꯨꯝꯕ ꯇꯥꯕ ꯑꯗꯩꯗꯤ ꯎꯇꯦꯛ ꯋꯥꯇꯦꯛꯁꯤꯡ ꯑꯗꯨꯗ ꯃꯍꯥꯛꯅ ꯈꯨꯜꯂꯒ ꯃꯍꯥꯛꯄꯨꯃꯈꯣꯡ ꯄꯥꯏꯗꯨꯅ ꯆꯤꯡꯂꯤꯕꯗꯨꯗ ꯀꯟꯅ ꯊꯣꯝꯖꯤꯜꯂꯤ꯫ ꯑꯗꯨꯕꯨ ꯃꯗꯣ ꯑꯉꯛꯄꯅꯤ, ꯃꯍꯥꯛꯅ ꯂꯪꯂꯤꯕ ꯎꯇꯦꯛ ꯋꯥꯇꯦꯛ ꯅꯨꯡꯁꯤꯡ ꯑꯗꯣ ꯐꯥꯎꯗꯣꯛꯇꯨꯅ ꯑꯗꯨꯃꯛ ꯆꯠꯈꯤ꯫ ꯄꯥꯛꯄꯤꯒꯤ ꯃꯆꯥꯅꯨꯄꯥ ꯑꯗꯨꯅ ꯈꯜꯂꯤꯕꯅ ꯃꯍꯥꯛ ꯉꯁꯤ ꯁꯣꯏꯗꯅ ꯁꯤꯔꯒꯅꯤ, ꯀꯅꯥ ꯑꯃꯠꯇꯅ ꯃꯍꯥꯛꯄꯨ ꯀꯟꯕꯤꯕ ꯉꯝꯂꯔꯣꯏ ꯍꯥꯏꯗꯨꯅ ꯃꯊ꯭ꯋꯥꯏ ꯋꯥꯖꯔꯤ꯫ ꯑꯁꯨꯝꯅ ꯃꯍꯥꯛꯄꯨ ꯁꯣꯔꯣ ꯂꯥꯛꯇꯨꯅ ꯆꯤꯡꯃꯥꯏ ꯑꯗꯨꯗ ꯆꯤꯡꯈꯠꯂꯒ ꯆꯤꯡꯃꯥꯏ ꯑꯗꯨꯗ ꯂꯩꯔꯝꯕ ꯀꯣꯝ ꯃꯆꯥ ꯑꯃꯗ ꯃꯍꯥꯛꯄꯨ ꯊꯥꯗꯈꯤ꯫ ꯃꯗꯣ ꯅꯍꯥꯟꯋꯥꯏꯒꯤ ꯃꯇꯝꯗ ꯈꯨꯜ ꯂꯩꯀꯥꯏ ꯑꯗꯨꯒꯤ ꯃꯤ ꯂꯩꯈꯤꯗꯕ ꯌꯥꯎꯔꯛꯄ ꯃꯇꯝꯗ ꯃꯗꯨꯗ ꯄꯣꯠꯂꯣꯏꯔꯒ ꯐꯨꯝꯈꯤꯕ ꯖꯥꯠꯅꯤ꯫ ꯑꯗꯨꯝꯅ ꯀꯣꯡꯀꯨꯠ ꯑꯣꯏꯅ ꯂꯩꯔꯝꯕ ꯃꯐꯝ ꯑꯗꯨꯗ ꯃꯍꯥꯛꯅ
ꯇꯥꯁꯟꯈꯤꯕꯒ ꯃꯍꯥꯛꯀꯤ ꯃꯅꯥꯛꯇ ꯀꯅꯥꯅꯣ ꯈꯪꯗꯕ ꯃꯤꯑꯣꯏ ꯀꯌꯥ ꯒꯨꯗ꯭ꯔꯨꯝ ꯒꯨꯗ꯭ꯔꯨꯝ ꯆꯦꯟꯕ ꯅꯥꯄꯤ ꯃꯔꯛ ꯑꯗꯨꯗ ꯁꯣꯔꯣ ꯁꯣꯔꯣ ꯆꯦꯟꯕꯒꯤ ꯃꯈꯣꯜ ꯀꯌꯥ ꯇꯥꯔꯤ ꯅꯣꯡꯁꯨ ꯂꯦꯞꯄ ꯂꯩꯇꯅ ꯆꯨꯔꯤ ꯂꯩꯀꯥꯏ ꯑꯗꯨꯗ ꯂꯩꯔꯤꯕ ꯃꯤꯌꯥꯝꯁꯤꯡꯅ ꯄꯥꯛꯄꯤꯒꯤ ꯃꯆꯥꯅꯨꯄꯥ ꯑꯗꯨꯕꯨ ꯊꯤꯕ ꯂꯥꯛꯅꯔꯤꯕꯗꯣ ꯍꯧꯖꯤꯛꯇꯤ ꯆꯤꯡꯈꯣꯡ ꯑꯗꯨ ꯌꯧꯁꯤꯜꯂꯛꯂꯤ ꯃꯈꯣꯏ ꯃꯌꯥꯝ ꯆꯪꯗꯨꯅ ꯄꯥꯛꯄꯤꯒꯤ ꯃꯆꯥꯅꯨꯄꯥ ꯑꯗꯨꯕꯨ ꯀꯟꯅ ꯀꯟꯅ ꯀꯧꯔꯤ ꯑꯗꯨꯝꯅ ꯃꯍꯥꯛꯅ ꯀꯟꯅ ꯀꯟꯅ ꯀꯧꯔꯕꯁꯨ ꯀꯅꯥ ꯑꯃꯠꯇꯅ ꯈꯨꯝꯂꯛꯇ꯭ꯔꯤ ꯑꯗꯨꯝꯅ ꯂꯩꯔꯤꯉꯩ ꯃꯇꯝ ꯑꯗꯨꯗ ꯄꯥꯛꯄꯤꯒꯤ ꯃꯆꯥꯅꯨꯄꯥ ꯑꯗꯨꯅ ꯃꯍꯥꯛꯄꯨ ꯀꯧꯔꯦ ꯃꯍꯥꯛꯄꯨ ꯊꯤꯕ ꯂꯥꯛꯂꯦ ꯍꯥꯏꯕꯁꯦ ꯃꯍꯥꯛ ꯃꯁꯥꯅ ꯈꯪꯂꯛꯈꯤ ꯑꯗꯨꯝꯅ ꯈꯪꯂꯛꯄꯗꯒꯤ ꯃꯍꯥꯛ ꯍꯧꯒꯠꯇꯨꯅ ꯆꯠꯈꯤꯅꯕ ꯑꯃꯗꯤ ꯃꯍꯥꯛꯁꯨ ꯁꯤꯗ ꯂꯩꯔꯦ ꯍꯥꯏꯗꯨꯅ ꯈꯨꯝꯅꯅꯕ ꯌꯥꯝꯅ ꯀꯟꯅ ꯍꯣꯠꯅꯈꯤ ꯑꯗꯨꯝꯅ ꯇꯧꯔꯤꯉꯩ ꯃꯇꯝ ꯑꯗꯨꯗ ꯃꯍꯥꯛꯀꯤ ꯃꯁꯥ ꯄꯨꯝꯕ ꯃꯈ꯭ꯋꯥꯡ ꯐꯥꯎꯕ ꯆꯤꯡꯒꯤ ꯆꯤꯡꯃꯥꯏ ꯑꯗꯨꯗ ꯄꯨꯊꯈ꯭ꯔꯤ ꯑꯗꯨꯝꯅ ꯕꯣꯝ ꯂꯥꯎꯅ ꯄꯨꯊꯈꯤꯕꯗꯨꯗ ꯏꯄꯥ ꯄꯥꯈꯠꯅ ꯃꯍꯥꯛꯁꯨ ꯀꯥꯈꯠꯅꯕ ꯍꯣꯠꯅꯩ ꯃꯇꯝ ꯑꯗꯨꯗ ꯍꯦꯛ ꯄꯨꯊꯈꯤꯕꯒ ꯌꯥꯝꯅ ꯅꯝꯊꯤꯕ ꯃꯅꯝ ꯑꯃ ꯅꯝꯂꯛꯈꯤ ꯃꯅꯝ ꯑꯗꯨꯗ ꯄꯥꯛꯄꯤꯒꯤ ꯃꯆꯥꯅꯨꯄꯥꯗꯣ ꯌꯥꯝꯅ ꯍꯩꯅꯗ꯭ꯔꯗꯨꯅ ꯃꯍꯥꯛ ꯈꯔꯁꯨ ꯍꯟꯇꯣꯛꯂꯤ ꯑꯗꯨꯒ ꯃꯍꯥꯛꯅ ꯄꯨꯊꯔꯤꯕꯗꯣ ꯀꯗꯥꯏꯗꯅꯣ ꯍꯥꯏꯗꯨꯅ ꯌꯥꯝꯅ ꯀꯟꯅ ꯁꯛꯀꯠꯅꯕ ꯍꯣꯠꯅꯔꯤꯉꯩ ꯃꯈꯨꯠꯅ ꯅꯝꯂꯤꯕ ꯂꯩꯃꯥꯏ ꯑꯗꯨꯁꯨ ꯕꯨꯠ ꯂꯥꯎꯅ ꯐꯥꯎꯊꯈꯤꯗꯨꯅ ꯃꯍꯥꯛ ꯇꯁꯦꯡꯅ ꯃꯅꯨꯡꯗ ꯇꯥꯁꯤꯟꯈ꯭ꯔꯤ ꯃꯁꯤꯗꯒꯤꯗꯤ ꯂꯩꯕꯥꯛꯁꯨ ꯕ꯭ꯔꯣꯡ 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 ꯂꯣꯏꯅꯃꯛ ꯅꯤꯡꯈꯥꯏꯔꯛꯈꯤ ꯃꯁꯤꯗꯒꯤꯗꯤ ꯄꯥꯛꯄꯤꯒꯤ ꯃꯆꯥꯅꯨꯄꯥ ꯑꯗꯨꯅ ꯌꯦꯡꯂꯨꯕꯗ ꯃꯍꯥꯛꯅ ꯅꯤꯛꯂꯤꯕꯁꯦ ꯀꯨ ꯃꯊꯛꯇꯅꯤ ꯍꯥꯏꯕꯁꯤ ꯈꯪꯂꯤ ꯃꯗꯨꯗꯤ ꯃꯅꯨꯡꯗ ꯃꯤ ꯑꯁꯤꯕ ꯐꯨꯝꯈꯤꯕꯗꯒꯤ ꯑꯁꯤꯕ ꯃꯤ ꯑꯗꯨꯅ ꯐꯨꯝꯂꯤꯕ ꯃꯐꯝ ꯑꯗꯣ ꯏꯍꯣ ꯍꯣꯔꯛꯄꯗꯒꯤ ꯃꯍꯥꯛ ꯄꯨꯊꯕꯅꯤ ꯍꯥꯏꯕꯁꯦ ꯈꯪꯉꯤ ꯃꯐꯝ ꯑꯗꯨꯗꯒꯤ ꯃꯍꯥꯛꯅ ꯄꯔꯞ ꯄꯔꯞ ꯀꯥꯈꯠꯅꯕ ꯍꯣꯠꯅꯔꯛꯄꯗ ꯀꯨ ꯃꯅꯨꯡꯗ ꯌꯥꯎꯔꯤꯕ ꯄꯠꯂꯕ ꯀꯨ ꯑꯗꯨꯗꯒꯤ ꯀꯅꯥꯒꯨꯝꯕ ꯃꯤꯑꯣꯏ ꯑꯃꯒꯤ ꯃꯈꯨꯠ ꯑꯃ ꯊꯤꯟꯇꯣꯔꯛꯇꯨꯅ ꯄꯥꯛꯄꯤꯒꯤ ꯃꯆꯥꯅꯨꯄꯥ ꯑꯗꯨꯒꯤ ꯃꯈꯣꯡꯗ ꯌꯥꯟꯈ꯭ꯔꯤ ꯃꯁꯤꯗꯒꯤꯗꯤ ꯄꯥꯛꯄꯤꯒꯤ ꯃꯆꯥꯅꯨꯄꯥ ꯑꯗꯨꯅ ꯃꯈꯣꯡ ꯑꯗꯨ ꯐ꯭ꯔꯪ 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 ꯀꯥꯎꯔꯒ ꯆꯣꯡꯂꯒ ꯃꯐꯝ ꯑꯗꯨꯗꯒꯤ ꯀꯥꯈꯠꯅꯕ ꯍꯣꯠꯅꯔꯛꯄ ꯃꯇꯝ ꯑꯗꯨꯗ ꯅꯣꯡ ꯀꯟꯅ ꯈꯥꯛꯂꯛꯈꯤ ꯅꯣꯡ ꯈꯥꯛꯄꯒꯤ ꯈꯣꯟꯖꯦꯜ ꯑꯗꯨꯗ ꯃꯍꯥꯛꯁꯨ ꯈꯪꯄ꯭ꯔꯦꯛ ꯈꯪꯗꯨꯅ ꯃꯐꯝ ꯑꯗꯨꯗꯒꯤ ꯆꯣꯡꯈꯠꯂꯛꯈꯤ ꯑꯗꯨꯝꯅ ꯃꯍꯥꯛꯅ ꯆꯣꯡꯈꯠꯂꯛꯄ ꯃꯇꯝꯗꯗꯤ ꯃꯍꯥꯛꯀꯤ ꯃꯅꯥꯛꯇ ꯃꯤꯑꯣꯏ ꯀꯌꯥ ꯑꯃ ꯂꯦꯞꯂꯒ ꯂꯩꯔꯝꯈꯤ ꯃꯤꯑꯣꯏꯁꯤꯡ ꯑꯗꯣ ꯅꯣꯡ ꯑꯃꯠꯇ ꯆꯣꯠꯇꯦ ꯃꯇꯝ ꯑꯗꯨꯗ ꯄꯥꯛꯄꯤꯒꯤ ꯃꯆꯥꯅꯨꯄꯥ ꯑꯗꯨꯅ ꯅꯈꯣꯏ ꯑꯩꯕꯨ ꯂꯧꯕ ꯂꯥꯛꯂꯤꯕ ꯅꯠꯇ꯭ꯔꯣ ꯁꯦ ꯑꯩ ꯁꯤꯗ ꯂꯩꯔꯦ ꯑꯩ ꯋꯥꯕꯅ ꯂꯣꯏꯔꯦ ꯑꯩꯒ ꯄꯨꯟꯅ ꯆꯠꯃꯤꯟꯅꯈ꯭ꯔꯁꯤ ꯈꯣꯡꯁꯤꯁꯨ ꯃꯈꯣꯏ ꯃꯌꯥꯝꯅ ꯄꯥꯏꯔꯒ ꯆꯤꯡꯕꯗꯒꯤ ꯇꯦꯛꯈ꯭ꯔꯕ ꯈꯪꯗꯦ ꯊꯥꯡꯗꯨ ꯆꯠꯄ ꯉꯝꯗ꯭ꯔꯦ ꯍꯥꯏꯗꯨꯅ ꯆꯣꯔꯣꯟ ꯄꯥꯔꯣꯟ ꯄꯪꯂꯣꯟꯗ ꯂꯣꯜꯂꯤ ꯑꯗꯨꯝꯅ ꯃꯍꯥꯛꯅ ꯀꯅꯥꯒꯨꯝꯕ ꯑꯃꯒ ꯋꯥꯔꯤ ꯋꯥꯇꯥꯏ ꯁꯥꯟꯅꯈꯤꯕꯒꯤ ꯃꯈꯣꯜ ꯇꯥꯔꯛꯄ ꯑꯗꯨꯗ ꯃꯤꯌꯥꯝ ꯄꯨꯝꯅꯃꯛ ꯆꯤꯡꯃꯥꯏꯔꯣꯝꯗ ꯀꯥꯈꯠꯅꯔꯛꯂꯤ ꯑꯗꯨꯒ ꯃꯌꯥꯝꯅ ꯌꯦꯡꯂꯨꯕ ꯃꯇꯝꯗꯗꯤ ꯆꯤꯡꯃꯥꯏ ꯑꯗꯨꯗ ꯄꯥꯛꯄꯤꯒꯤ ꯃꯆꯥꯅꯨꯄꯥ ꯑꯗꯣ ꯂꯦꯞꯂꯒ ꯀꯅꯥꯒꯨꯝꯕ ꯃꯤꯑꯣꯏ ꯈꯔꯒ ꯋꯥꯔꯤ ꯁꯥꯟꯅꯕꯗꯧꯅ ꯃꯈꯨꯠꯋꯣ ꯃꯁꯥꯋꯣ ꯌꯥꯝꯅ ꯀꯟꯅ ꯋꯥꯔꯤ ꯁꯥꯔꯤ ꯃꯗꯨ ꯎꯕꯗ ꯃꯌꯥꯝ ꯆꯦꯟꯁꯤꯜꯂꯛꯂꯒ ꯍꯥꯏ ꯑꯩꯈꯣꯏꯅ ꯅꯪꯕꯨ ꯀꯣꯏꯊꯤ ꯊꯤꯔꯒ ꯅꯪꯗꯤ ꯁꯤꯗ ꯀꯩꯗꯧꯔꯤꯕ ꯍꯥ ꯂꯥ ꯑꯁꯨꯝꯅ ꯍꯥꯏꯔꯒ ꯃꯌꯥꯝꯅ ꯃꯍꯥꯛꯄꯨ ꯃꯌꯨꯝꯂꯣꯝꯗ ꯄꯨꯗꯨꯅ ꯂꯥꯛꯂꯤ ꯃꯇꯝ ꯑꯗꯨꯗ ꯄꯥꯛꯄꯤꯒꯤ ꯃꯆꯥꯅꯨꯄꯥ ꯑꯗꯨꯅ ꯌꯥꯅꯤ ꯀꯔꯤꯝꯇ ꯇꯧꯔꯛꯂꯣꯏ ꯑꯩꯅ ꯊꯣꯛꯄ ꯍꯥꯏꯅꯒꯦꯁꯦ ꯑꯩꯕꯨ ꯌꯨꯝ ꯐꯥꯎꯗ ꯑꯝꯇ ꯄꯨꯕꯤꯌꯨꯁꯦ ꯑꯁꯨꯝꯅ ꯃꯥꯅ ꯊꯣꯛꯄ ꯆꯨꯔꯣꯟ ꯄꯥꯔꯣꯟ ꯄꯪꯂꯥꯡꯗ ꯉꯥꯡꯕ ꯑꯗꯨꯗ ꯂꯩꯀꯥꯏ ꯑꯗꯨꯒꯤ ꯃꯤꯌꯥꯝꯁꯤꯡ ꯑꯗꯨꯅ ꯂꯥꯏ ꯑꯣꯛꯅꯔꯦ ꯍꯥꯏꯕꯁꯦ ꯈꯪꯈꯤ ꯃꯁꯤꯗꯒꯤꯗꯤ ꯃꯈꯣꯏ ꯈꯔꯅ ꯑꯃꯥꯏꯕ ꯑꯃꯕꯨ ꯀꯧꯕ ꯆꯠꯈ꯭ꯔꯤ ꯑꯃꯥꯏꯕ ꯑꯗꯣ ꯂꯥꯛꯂꯕꯗ ꯄꯥꯛꯄꯤꯒꯤ ꯃꯆꯥꯅꯨꯄꯥꯅ ꯇꯧꯔꯝꯂꯤꯕ ꯁꯛꯇꯝ ꯑꯗꯨꯗ ꯃꯍꯥꯛꯁꯨ ꯈꯔ ꯉꯛꯆꯥꯅꯅ ꯃꯁꯤꯒꯤ ꯆꯤꯡꯈꯣꯡ ꯑꯁꯤꯗ ꯂꯩꯔꯤꯕ ꯊꯋꯥꯏ ꯃꯤꯔꯦꯜꯁꯤꯡ ꯑꯁꯤ ꯑꯣꯟꯊꯣꯛꯅꯁꯨ ꯌꯥꯝꯈ꯭ꯔꯕꯣꯏꯗ ꯐꯅꯗꯤ ꯀꯟꯅ ꯑꯩꯁꯨ ꯂꯩꯇꯥꯏꯅꯗꯨꯅ ꯑꯩꯅ ꯍꯦꯛ ꯉꯝꯕ ꯃꯈꯩꯗꯤ ꯍꯣꯠꯅꯕꯤꯕꯅꯤ ꯑꯁꯤꯅ ꯑꯃꯨꯛ ꯑꯅꯧꯕꯅꯤꯅꯦ ꯉꯁꯤꯒꯤꯁꯤꯗꯤ ꯅꯨꯄꯤꯅꯤ ꯍꯥꯏꯔꯤꯕ ꯑꯗꯨꯝꯅ ꯍꯥꯏꯔꯛꯄꯗ ꯃꯌꯥꯝꯅ ꯀꯔꯤ ꯅꯨꯄꯤ ꯑꯣꯏꯔꯕꯗꯤ ꯍꯦꯂꯣꯏ ꯅꯠꯇ꯭ꯔꯒ ꯂꯝꯂꯩꯃ ꯑꯣꯏꯔꯕ ꯖꯥꯠꯂꯥ ꯂꯝꯂꯩꯃꯅ ꯆꯦꯜꯂꯤꯕ ꯖꯥꯠꯂꯥ ꯍꯥꯏꯗꯨꯅ ꯋꯥꯔꯤ ꯁꯥꯟꯅꯔꯛꯂꯤ ꯋꯥꯔꯤ ꯑꯗꯨ ꯇꯥꯕꯗ ꯑꯃꯥꯏꯕ ꯑꯗꯨꯅ ꯑꯗꯨꯒꯨꯝꯕ ꯑꯃꯠꯇ ꯅꯠꯇꯦꯀꯣ ꯃꯥꯒꯤꯁꯤꯗꯤ ꯅꯍꯥꯟꯋꯥꯏꯒꯤ ꯃꯇꯝꯗ ꯃꯤꯑꯣꯏ ꯈꯔꯅ ꯃꯍꯥꯛꯄꯨ ꯍꯥꯠꯇꯣꯛꯂꯕ ꯃꯇꯨꯡꯗ ꯃꯁꯛ ꯈꯪꯗꯅꯕ ꯍꯥꯏꯗꯨꯅ ꯀꯥꯕꯛ ꯀꯥꯕꯛ ꯃꯩ ꯊꯥꯗꯣꯛꯂꯝꯂꯕ ꯑꯗꯨꯒꯨꯝꯂꯕ ꯅꯨꯄꯤ ꯑꯃꯒꯤ ꯊꯋꯥꯏ ꯃꯤꯔꯦꯜ ꯑꯣꯛꯅꯔꯨꯔꯦ ꯃꯥꯁꯤ ꯑꯗꯨꯅꯅꯤ ꯌꯥꯅꯤ ꯑꯩ ꯂꯩꯇꯥꯏꯅꯒꯦ ꯂꯥꯏꯊꯤꯕꯤ ꯑꯃ ꯆꯪꯒꯅꯤꯀꯣ ꯑꯁꯨꯝꯅ ꯑꯃꯥꯏꯕ ꯑꯗꯨꯅ ꯍꯥꯏꯔꯛꯄꯗꯒꯤ ꯂꯥꯏꯊꯤꯕꯤ ꯅꯨꯄꯤ ꯑꯃ ꯌꯥꯝꯅ ꯊꯨꯅ ꯃꯅꯥꯛ ꯑꯗꯨꯋꯥꯏꯗ ꯂꯩꯔꯤꯕ ꯑꯉꯥꯡꯁꯤꯡ ꯑꯗꯨꯗꯒꯤ ꯂꯧꯔꯨꯔꯤ ꯑꯉꯥꯡꯁꯤꯡ ꯑꯗꯨꯅ ꯂꯥꯏꯙꯤ ꯁꯥꯟꯅꯅꯕꯒꯤ ꯊꯝꯃꯤꯕ ꯅꯨꯄꯤ ꯂꯥꯏꯙꯤ ꯑꯃ ꯄꯨꯗꯨꯅ ꯂꯥꯛꯂꯒ ꯑꯃꯥꯏꯕꯗꯨꯗ ꯄꯤꯔꯤ ꯑꯗꯨꯒ ꯌꯦꯔꯨꯝ ꯑꯃꯗꯤ ꯆꯦꯡ ꯑꯗꯨꯒ ꯃꯩꯀ꯭ꯔꯨ ꯎꯆꯥꯟ ꯑꯗꯨꯒ ꯑꯇꯩ ꯄꯣꯠꯂꯝ ꯈꯔꯁꯨ ꯍꯥꯏꯕꯗꯒꯤ ꯄꯨꯝꯅꯃꯛ ꯊꯧꯔꯥꯡ ꯇꯧꯔꯤ ꯑꯗꯨꯝꯅ ꯊꯧꯔꯥꯡ ꯇꯧꯔꯛꯄ ꯑꯗꯨꯗ ꯄꯥꯛꯄꯤꯒꯤ ꯃꯆꯥꯅꯨꯄꯥ ꯑꯗꯨꯗꯤ ꯍꯧꯅ ꯅꯣꯛꯂꯤ ꯌꯥꯅꯤ ꯑꯩ ꯇꯧꯒꯦ ꯃꯐꯝ ꯑꯁꯤꯗ ꯂꯩꯔꯤꯕꯁꯤꯡ ꯑꯁꯤꯗꯤ ꯑꯩꯅ ꯄꯠ ꯊꯥꯗꯠꯄꯗ ꯉꯁꯥꯏꯅ ꯂꯣꯏꯔꯗꯧꯕꯅꯤ ꯍꯥꯏꯗꯨꯅꯁꯨ ꯅꯣꯛꯂꯤ ꯃꯇꯝ ꯑꯗꯨꯗ ꯃꯥꯕꯨ ꯂꯥꯌꯦꯡꯒꯅꯤ ꯍꯥꯏꯗꯨꯅ ꯂꯥꯛꯂꯤꯕ ꯑꯃꯥꯏꯕ ꯑꯗꯨꯅ
natik na thauna yamna leiraboida swaida leiriba mayamsi pat pat thadatkane kaina su napal dawduna haijaba sari hawjik pat pat thadatkane bana adumna hairaga amaiba aduna lewa mantra khara solaga mahag thunga lomda chatkhri nongsu kanna adumak tari hangba kawba leiti khakpa lawbu su lepte masidagidi amaiba aduna nongmarak aduta duk kendal chukhapadi yadra phanina mahagna murum murum lewa khara solaga laidi adwa mahagna matat matat phoidat pa hori adumna torokpa aduta asomdana pakpi ki machanupa adwa masa aduta karigumba posak amana chaplaga segai segai duna singbagumna yamna kanna chaina phangba horuklei maduna mahag kanna kanna laukhi matam aduta amaiba aduna chaina ase phangningdrabadi nahak yamna thuna nupa macha adudagi thokro natrabadi nahak sodana chabi jething awaba kaya phangani nangi nasa sagal amati nakona ku chingsi phoidtringa yamna thuna halawro adumna hairakpa aduta laidi adwa yamna kanna bring chopa hori amai badu su khangboi lakoi lemai da pop thadaki laidi aduna lemai de hek ta khibaga gurong chenkhri aduga saibok chalamlaga top launa asaba kaisuk thawai pandaba laidi amagum korok korak tadun leikhi masidagi di para prapchangchalaga amai ba aduna yingru matamda haujikti pakpe gi machanu pada changliba do hankhre haiba khangli asamna tawduna laitin kaya khoiramba lor matungda amai ba do imung lomda changi matam aduta pakpe gi machanu pa aduna monda thokhiba singdo wari liduna loina maktamli matam aduta ahal kharana amai ba duda oza amai ba tawriba thabak sing asi punglep lep manabagi damakta upai amata leilaroidra mafam masida somna lai woknaba amati arak akhangnaba zawriba si ngasi gisna hamanati oza mai bana atumak taina du chulakribani aduku masiba loisanba sungam ngamlaroidro tinbiriba mayam puna mak tabiyu mafam masta leiriba si suknagi thawai birel amakaktang nati singamdana si khrabat miral lamba on khrabat thawai mirel jam khraba jani aduna itomtana tainaba ngamloi makoi si matam gi matungina adumak mami sam khragadabani adubu matam khara namsannabagidamakta aigi yamna haiba oza amaiba malairi mahakto athapa mafam amata leirubani haujikti mahak yumda halakle haiba pauk tare aduna leikai miyam manaraga amuktang haijaduna maga lonenna lai tainaduna amuktang lai khairam thoklabadi mafam masida tawriba singase khara makhaidi hanthagani ngahan waidasu maga aiga manaraga lai khoirambadagi sahi manga taradi kaisu thoidokpa tawdana leurabani adumaina hantak somutang khoiramdabadi yararoi adumna hairakpadagi mayamnasu hoi haiduna yanaraduna amaiba adubu kauba chatnakhi matawasumna amaiba do kauraba matungda chingkhong aduta lai ama khoiramla matungda laisang mandir ama sabikhi hariba laisang mandir asi sabal hek loiba matungdagidi lambi aduta chathok tachin tawba matamda kari amata tawrakhidrei adubu naitom chatpa ama mathenga chatpadi hauji su adumak yadana lehauri wari asi matanga sita loisinjari wari ase ina pathok chapa matamda soikhilan kiba wahai wata khibik tabiri puna makna chel sauna ngakpigani matung tarakpada su nungai ba wari kaya amu puduna lakjagi asigidam kadi mayambu aroibada amuka hana khurumjari